ꯑꯁꯨꯝ ꯑꯣꯏ ꯃꯥꯜꯂꯦ ꯃꯥꯅ ꯇꯧꯔꯤꯁꯦ꯫ ꯑꯃꯁꯦ ꯕꯦꯔꯥ ꯑꯃ ꯊꯥꯡꯈ꯭ꯔꯦꯅꯦ, ꯌꯥꯗ꯭ꯔꯦꯅꯦ ꯑꯃꯁꯦ꯫ ꯑꯃꯁꯦ ꯌꯥꯗ꯭ꯔꯦ, ꯑꯩꯅ ꯂꯩꯕꯁꯤ ꯌꯥꯗ꯭ꯔꯦ ꯃꯣꯕꯥꯏꯜꯁꯦ꯫ ꯌꯥꯝꯅ ꯑꯣꯁꯨꯕꯤꯗꯥ ꯑꯣꯏꯔꯦꯗ꯫ ꯅꯍꯥꯟꯃꯩ ꯂꯩꯔꯝꯃꯣ, ꯑꯩ ꯑꯝꯇꯪ ꯑꯦꯟꯁꯥꯡ ꯑꯝꯇ ꯌꯦꯡꯂꯝꯃꯨꯈꯤꯒꯦ, ꯃꯌꯥꯝ ꯋꯥꯔꯧꯕ ꯌꯥꯗꯦ, ꯍꯥ? ꯉꯥꯒ ꯃꯥꯗ꯭ꯔꯦ ꯅꯍꯤꯗꯤ ꯃꯌꯥꯝ ꯇꯌꯥꯜ ꯈꯔ ꯇꯧꯔꯒ ꯐꯖꯅ ꯌꯩꯊꯒꯥꯏꯅ ꯅꯍꯤꯗꯤ ꯐꯖꯅ ꯊꯣꯡꯉꯝꯅꯤ꯫ ꯂꯩꯔꯝꯃꯨ, ꯍꯥ? ꯁꯦꯀꯦꯟ ꯑꯃꯈꯛꯇ ꯑꯩ ꯑꯝꯇꯪ ꯒꯣꯔ ꯒꯣꯔ ꯂꯥꯎ ꯑꯣꯟꯊꯣꯛꯂꯝꯃꯨꯈꯤꯒꯦ꯫ ꯂꯥꯛꯆꯔꯦ ꯑꯩ, ꯃꯌꯥꯝ ꯋꯥꯔꯧꯕ ꯌꯥꯗꯦ꯫ ꯌꯥꯝ ꯐꯖꯅ ꯁꯧꯍꯧꯔꯦ ꯑꯦꯟꯁꯥꯡꯗꯣ ꯑꯩꯒꯤ꯫ ꯅꯍꯤꯗꯤ ꯉꯥ, ꯃꯤꯔꯒꯥ ꯉꯥꯗꯣ ꯑꯗꯨ ꯂꯧꯔꯛꯏ, ꯀꯤꯂꯣ 3ꯒ 700 ꯒ꯭ꯔꯥꯝꯅꯤ꯫ ꯑꯗꯨ ꯊꯣꯡꯒꯦꯅ ꯑꯩꯁꯦ ꯑꯗꯨꯝ ꯋꯥꯔꯤ ꯁꯥꯟꯁꯦ ꯍꯥꯏꯅ ꯑꯩ ꯊꯣꯛꯂꯛꯄꯅꯤꯗ, ꯃꯌꯥꯝ ꯑꯗꯨꯝ ꯄꯥꯎ ꯂꯥꯡ ꯑꯗꯨꯝ ꯑꯇꯩ ꯑꯇꯩ ꯋꯥꯔꯤ ꯇꯧꯁꯦ ꯍꯥꯏꯅ ꯑꯩꯅ ꯊꯣꯛꯆꯔꯛꯄꯅꯤ ꯂꯥꯏꯚꯁꯦ ꯅꯍꯤ꯫ ꯑꯁꯤ ꯈꯛꯇꯅꯤ꯫ ꯃꯥꯗꯨ ꯅꯨꯡꯉꯥꯏꯇꯕ ꯍꯥꯏꯕꯨ ꯍꯧꯖꯤꯛ ꯃꯥꯅ ꯁ꯭ꯇ꯭ꯔꯥꯏꯛ ꯑꯃ ꯄꯤꯔꯛꯏꯁꯤ ꯍꯧꯖꯤꯛ ꯐꯥꯎꯗꯤ ꯗꯥꯁꯕꯣꯔꯗꯇ ꯊꯣꯛꯇ꯭ꯔꯤꯀꯣ꯫ ꯗꯥꯁꯕꯣꯔꯗꯁꯤꯗ ꯇꯨꯡꯗ ꯊꯣꯛꯂꯛꯀꯅꯤꯔꯥ, ꯑꯗꯨꯅꯤ ꯑꯩꯅ ꯀꯤꯔꯤꯁꯦ꯫ ꯍꯧꯖꯤꯛ ꯐꯥꯎꯗꯤ ꯊꯣꯛꯇ꯭ꯔꯤ꯫ ꯂꯣꯏꯅ ꯔꯦꯚꯤꯅ꯭ꯌꯨ ꯇꯨꯚꯤꯅ꯭ꯌꯨ ꯂꯣꯏꯅ ꯗꯦꯈꯥꯏꯔꯤ꯫ ꯇꯨꯡꯗ ꯀꯔꯤ ꯑꯣꯏꯔꯛꯄꯅꯣ ꯑꯗꯨ ꯑꯃꯨꯛ ꯃꯌꯥꯝ ꯌꯦꯡꯕ ꯇꯥꯏ꯫ ꯍꯥꯏ ꯑꯕꯗꯨꯜ ꯈꯥꯂꯤꯛ, ꯍꯥꯏ ꯕ꯭ꯔꯣ ꯑꯕꯗꯨꯜ ꯈꯥꯂꯤꯛ, ꯅꯨꯡꯉꯥꯏꯔꯤꯕ꯭ꯔꯣ? ꯅꯨꯡꯉꯥꯏꯔꯤ ꯏꯇꯥꯎ꯫ ꯑꯕꯗꯨꯜ ꯈꯥꯂꯤꯛ ꯚꯥꯏ, ꯀꯥꯏꯋꯥꯏꯒꯤꯅꯣ? ꯃꯅꯤꯄꯨꯔꯒꯤꯔ ꯀꯁꯥꯔꯒꯤꯔ ꯀꯥꯏꯒꯤꯅꯣ? ꯅꯍꯤꯗꯤ ꯑꯗꯨꯝ ꯍꯪꯗꯣꯛ ꯍꯪꯖꯤꯟ ꯇꯧꯅ ꯁꯥꯕ ꯃꯤꯁꯦ ꯀꯔꯥꯏ ꯀꯔꯥꯏꯒꯤꯅꯣ ꯍꯥꯏꯕꯗꯣ ꯑꯗꯨꯝ ꯀꯣꯃꯦꯟꯁꯤ ꯄꯥꯔꯒ ꯑꯝꯇꯪ ꯑꯩ ꯄꯥꯎꯁꯦ ꯃꯌꯥꯝꯒꯤ ꯂꯧꯖꯒꯦ, ꯀꯔꯥꯏ ꯀꯔꯥꯏꯒꯤꯅꯣ ꯍꯥꯏꯕꯁꯦ꯫ ꯑꯕꯗꯨꯜ ꯈꯥꯂꯤꯛ ꯚꯥꯏ, ꯀꯥꯏꯋꯥꯏꯒꯤꯅꯣ? ꯂꯣꯏ ꯄꯥꯗꯧꯔꯤ, ꯃꯦꯁꯦꯖ ꯂꯣꯏ ꯄꯥꯗꯧꯔꯤꯕꯅꯤ, ꯂꯣꯏꯅ ꯄꯥꯗꯧꯔꯤꯕꯅꯤ, ꯂꯣꯏꯅꯃꯛꯀꯤ ꯅꯍꯤ ꯑꯟꯁꯥꯔ ꯄꯤꯗꯧꯔꯤꯕꯅꯤ, ꯖꯋꯥꯕ ꯄꯤꯗꯧꯔꯤꯕꯅꯤ ꯂꯣꯏꯅꯃꯛꯀꯤ꯫ ꯃꯅꯤꯄꯨꯔ ꯂꯤꯂꯣꯡꯒꯤ, ꯃꯅꯤꯄꯨꯔ ꯂꯤꯂꯣꯡꯁꯤꯕꯨ ꯑꯩꯈꯣꯏ ꯃꯩꯇꯩ ꯄꯥꯉꯜ ꯌꯨꯝꯒꯣꯛ ꯀꯌꯥꯔꯣꯝ ꯂꯩꯕꯖꯥꯠꯅꯣ? ꯑꯩꯅ ꯇꯥꯕꯗꯤ ꯌꯨꯝꯒꯣꯛ ꯃꯤ 40,000 ꯔꯣꯝ ꯈꯔ ꯂꯩ ꯍꯥꯏꯅ ꯇꯥꯏ, ꯆꯨꯝꯕ꯭ꯔꯣ ꯈꯥꯂꯤꯛ ꯚꯥꯏ? ꯂꯤꯂꯣꯡ ꯍꯥꯏꯕ꯭ꯔꯥ, ꯍꯞꯇꯥ ꯍꯥꯏꯕ꯭ꯔꯥ, ꯑꯗꯨꯔꯣꯏ ꯃꯥꯔꯦ ꯌꯥꯝ ꯁꯥꯊꯤꯅ ꯂꯩꯔꯤꯁꯦ꯫ ꯏꯇꯥꯎ ꯃꯌꯥꯝ ꯊꯣꯛꯂꯛꯑꯗꯤ ꯀꯔꯤ ꯀꯔꯤꯅꯣ ꯏꯅꯔꯣ ꯄꯥꯎꯗꯨ ꯍꯪꯅꯔꯁꯤ, ꯑꯗꯨꯒ ꯑꯩꯁꯨ ꯑꯝꯇꯪ ꯃꯌꯥꯝꯒꯤ ꯂꯩꯐꯝ ꯆꯥꯐꯝ ꯑꯗꯨꯗꯩꯗꯤ ꯀꯩꯅꯣꯝꯁꯦ ꯑꯝꯇꯪ ꯈꯪꯖꯅꯤꯡꯉꯤ ꯃꯌꯥꯝ꯫ ꯑꯗꯨꯗ ꯀꯣꯃꯦꯟ ꯄꯥꯗꯦ ꯍꯥꯏꯅ ꯈꯔ ꯍꯦꯟꯅ ꯂꯩ꯫ ꯑꯣ, ꯌꯥꯝ ꯂꯩꯕꯩ ꯋꯥꯅꯤꯅꯦ ꯑꯩꯈꯣꯏ ꯃꯩꯇꯩ ꯄꯥꯉꯜꯁꯦ, ꯍꯥ? ꯑꯁ, ꯅꯨꯡꯉꯥꯏꯔꯝꯒꯅꯤ ꯑꯗꯨꯗꯤ, ꯖꯦꯁꯥ ꯅꯨꯍꯣꯡ ꯀꯩꯍꯣꯡ ꯑꯃ ꯊꯣꯛꯂꯛꯄꯗ ꯂꯣꯏꯅ ꯈꯨꯜ ꯄꯨꯟꯅ ꯆꯥꯅꯔꯤꯕ꯭ꯔꯥ, ꯅꯈꯣꯏ ꯇꯣꯉꯥꯟ ꯇꯣꯉꯥꯟ ꯂꯩꯔꯤꯕ꯭ꯔꯣ? MD Imtiaz, ꯑꯕꯤꯊꯦꯝ, ꯅꯨꯡꯉꯥꯏꯔꯤ ꯏꯇꯥꯎ? ꯅꯨꯡꯉꯥꯏꯔꯤ꯫ ꯁ꯭ꯇ꯭ꯔꯥꯏꯛ ꯑꯃ ꯂꯥꯛꯈ꯭ꯔꯦ ꯍꯧꯖꯤꯛ꯫ ꯌꯨꯇꯨꯕ ꯆꯦꯅꯦꯜ ꯈꯨꯗꯤꯡꯃꯛꯇ ꯁ꯭ꯇ꯭ꯔꯥꯏꯛꯁꯦ ꯌꯥꯝ ꯁꯥꯊꯤꯅ ꯄꯤꯔꯝꯅꯤ꯫ ꯌꯨꯇꯨꯕ ꯖꯣ ꯆꯦꯅꯦꯜ ꯈꯖꯤꯛꯇ ꯁꯝꯅ ꯑꯃ ꯁꯣꯏꯕꯗ ꯑꯗꯨꯝ ꯁ꯭ꯇ꯭ꯔꯥꯏꯛꯅꯤ ꯍꯧꯖꯤꯛ꯫ ꯃꯌꯥꯝ ꯑꯗꯨꯗꯩꯗꯤ ꯆꯦꯅꯦꯜ ꯀꯣꯡꯒꯥꯏ ꯑꯃ 2 ꯃꯤꯂꯤꯌꯟ ꯁꯕꯁꯀ꯭ꯔꯥꯏꯕꯔ ꯑꯣꯏꯕ ꯈꯔ ꯂꯣꯏꯅ ꯗꯤꯂꯦꯠ ꯇꯧꯈ꯭ꯔꯕꯅꯤ ꯌꯨꯇꯨꯕ ꯀꯩꯅꯣꯝꯅ꯫ ꯂꯣꯏꯅ ꯗꯤꯂꯦꯠ ꯇꯧꯈ꯭ꯔꯕꯅꯤ꯫ ꯑꯗꯨ ꯅꯨꯍꯣꯡ ꯀꯩꯍꯣꯡ ꯇꯧꯕꯁꯦ ꯑꯩꯈꯣꯏ ꯀꯁꯥꯔꯗꯗꯤ ꯍꯧꯖꯤꯛ ꯁꯟ ꯂꯥꯡ ꯈꯔ ꯂꯦꯜꯕ ꯈꯔ ꯊꯤꯡꯖꯤꯜꯈ꯭ꯔꯦꯅꯦ ꯍꯧꯖꯤꯛꯀꯤ ꯁꯔꯀꯥꯔꯁꯤꯅ꯫ ꯑꯗꯨꯃꯛꯄꯨ ꯂꯦꯜꯂꯤ ꯀꯁꯥꯔꯗ ꯑꯗꯨꯝ, ꯑꯩꯈꯣꯏꯅ ꯂꯩꯔꯤꯕ ꯃꯐꯝꯗꯨꯗꯗꯤ ꯑꯗꯨꯝ ꯂꯦꯟꯗꯅ ꯑꯗꯨꯝ ꯆꯥꯕ ꯖꯥꯠꯅꯤ꯫ ꯊꯤꯡꯖꯤꯜꯂꯦ ꯍꯥꯏꯅ ꯇꯥꯏꯌꯦꯕ ꯍꯧꯖꯤꯛꯀꯤ ꯒꯣꯔꯃꯦꯟꯁꯤꯅ꯫ ꯑꯗꯨꯒ ꯑꯃꯨꯛꯀ ꯃꯥꯅ ꯍꯥꯏꯒꯠꯂꯤꯕ ꯍꯣꯇꯦꯜ ꯐꯥꯇꯦꯜꯗꯅꯤ ꯑꯩ ꯃꯥꯅ ꯇꯧꯒꯅꯨ ꯍꯥꯏꯔꯤꯁꯦ꯫ ꯑꯗꯨꯒ ꯑꯗꯨꯝ ꯃꯔꯨꯝ ꯃꯍꯥꯗ ꯂꯦꯟꯗꯅ ꯆꯥꯕꯗꯤ ꯌꯥꯅꯤ ꯁꯤꯅꯤ ꯃꯥꯅ ꯑꯃꯨꯛꯀ ꯍꯥꯏꯒꯠꯂꯤꯁꯦ꯫ ꯑꯗꯨꯗꯩꯗꯤ ꯁꯤꯗ ꯄꯥꯎ ꯑꯃꯈꯛꯀ, ꯍꯧꯖꯤꯛꯀꯤ ꯃꯈꯣꯏꯒꯤ ꯁꯥꯎꯠ ꯀꯣꯔꯤꯌꯥꯗ ꯄ꯭ꯂꯦꯟ ꯑꯃ ꯀ꯭ꯔꯦꯁ ꯑꯣꯏꯕꯗꯨ ꯃꯥꯗꯨ ꯎꯆꯦꯛꯀ ꯊꯦꯡꯅꯕꯅꯤꯁꯨ ꯍꯥꯏꯅ ꯄꯥꯎ ꯑꯃ ꯊꯣꯛꯂꯛꯏꯀꯣ꯫ ꯑꯩ ꯅꯍꯤ ꯏꯖꯔꯥꯌꯦꯜꯒꯤ ꯄꯥꯎ ꯑꯩꯅ ꯉꯁꯥꯏ ꯄꯤꯔꯝꯃꯕꯅꯤ꯫ ꯏꯖꯔꯥꯌꯦꯜꯗ ꯃꯐꯝ ꯀꯌꯥꯗ ꯉꯁꯤ ꯂꯩꯔꯤꯕ ꯕ꯭ꯔꯤꯒꯦꯗ ꯃꯈꯩꯅ ꯌꯥꯝ ꯁꯥꯊꯤꯅ ꯂꯥꯟ ꯇꯥꯈ꯭ꯔꯕꯅꯤ꯫ ꯑꯗꯨ ꯍꯧꯖꯤꯛꯁꯨ ꯑꯗꯨꯝ ꯏꯖꯔꯥꯌꯦꯜ ꯃꯅꯨꯡꯁꯤꯗ, ꯏꯖꯔꯥꯌꯦꯜꯁꯤ ꯏꯪꯉꯔꯣꯏꯗ, ꯃꯤꯗꯜ ꯏꯁꯁꯤ ꯏꯪꯉꯔꯣꯏ꯫ ꯁꯤꯅ ꯑꯗꯨꯝ ꯇꯧꯗꯅ ꯑꯗꯨꯝ ꯀꯌꯥꯃꯠ ꯈꯔ ꯌꯧꯈꯤꯕ ꯀꯩꯅꯣ ꯊꯤꯛ ꯂꯩꯕ ꯅꯠꯇꯦ꯫ ꯁꯤꯗꯒꯤ ꯏꯃꯥꯝ ꯃꯦꯍꯗꯤ ꯈꯔ ꯊꯣꯛꯂꯛꯇꯅ ꯑꯗꯨꯝ ꯂꯣꯏꯁꯤꯟꯈꯤꯕꯅꯦ꯫ ꯀꯌꯥꯃꯠꯁꯦ ꯑꯗꯨꯝ ꯌꯧꯈꯤꯕ, ꯀꯔꯤꯝꯇ ꯀꯩꯅꯣꯝ ꯂꯩꯍꯧꯗꯕ ꯖꯥꯠꯇꯨꯅ, ꯈꯪꯍꯧꯗꯕ ꯖꯥꯠꯇꯨꯅꯕ꯫ ꯈꯤꯇꯪ ꯍꯥꯏꯒꯠꯍꯟꯒꯦ, ꯅꯨꯡꯉꯥꯏꯇ꯭ꯔꯦ꯫ ꯁꯤ ꯑꯣꯏꯔꯗꯤ ꯄꯥꯕꯁꯤ ꯅꯨꯡꯉꯥꯏꯔꯅꯤ꯫ ꯑꯩ ꯁꯤꯁꯨ ꯀꯩꯅꯣꯝ ꯇꯧꯔꯦ꯫ ꯁꯥꯔ ꯑꯍꯃꯗ, ꯁꯥꯔ ꯑꯍꯃꯗ, ꯑꯩ ꯆꯥꯗ꯭ꯔꯤ, ꯑꯦꯟꯁꯥꯡ ꯊꯣꯡꯉꯤ, ꯆꯥꯛꯁꯨ ꯊꯣꯡꯒꯠꯂꯦ ꯔꯥꯏꯁ ꯀꯨꯀꯔꯗꯅꯤ꯫ ꯑꯗꯣ ꯑꯦꯟꯁꯥꯡ ꯑꯍꯨꯝꯗ ꯁꯧꯔꯤ, ꯀꯟꯅ ꯁꯧꯔꯤ꯫ ꯕ꯭ꯔꯣ, ꯅꯍꯥꯛꯀꯤ ꯋꯥꯠꯁꯑꯦꯞ ꯂꯤꯡꯛ ꯊꯥꯕꯤꯌꯨ꯫ ꯋꯥꯠꯁꯑꯦꯞ ꯂꯤꯡꯛꯁꯤ ꯁꯤꯗ ꯀꯝ ꯑꯦꯗ ꯇꯧꯕꯅꯣ? ꯑꯗꯨ ꯑꯩ ꯑꯝꯇꯪ ꯈꯪꯅꯤꯡꯈ꯭ꯔꯦꯗ꯫ ꯀꯝꯃ꯭ꯌꯨꯅꯤꯇꯤ ꯀꯔꯤ ꯀꯔꯤꯅꯣ ꯁꯤꯗ ꯃꯥꯅ ꯊꯣꯛꯂꯛꯈ꯭ꯔꯤꯁꯦ? ꯇꯣꯞ ꯃꯦꯁꯦꯖ ꯀꯔꯤ ꯀꯔꯤꯅꯣ ꯃꯥꯅ ꯊꯣꯛꯂꯛꯏꯁꯦ? ꯁꯤ ꯊꯝꯈ꯭ꯔꯁꯦ꯫ ꯑꯩ ꯁꯤꯒꯤ ꯚꯤꯗꯤꯑꯣꯁꯤꯗ ꯑꯩ ꯍꯥꯞꯆꯔꯛꯑꯒꯦ, ꯃꯅꯤꯄꯨꯔ ꯊꯧꯕꯥꯜ꯫ ꯑꯩ ꯇꯧꯖꯔꯛꯀꯦ, ꯑꯩ ꯇꯧꯖꯔꯛꯀꯦ꯫ ꯅꯨꯔꯨꯜ ꯍꯩ, MD Nurul ꯍꯩ꯫ ꯑꯩ ꯍꯥꯞꯆꯔꯛꯀꯦ, ꯑꯩ ꯍꯥꯞꯆꯔꯛꯀꯦ꯫ ꯑꯦꯟꯁꯥꯡ ꯁꯣꯟꯊꯣꯛꯈꯤꯒꯦ, ꯃꯌꯥꯝ ꯂꯩꯔꯝꯃꯣ, ꯅꯠꯇ꯭ꯔꯗꯤ ꯆꯥꯔꯣꯏ꯫ ꯏꯇꯥꯎ ꯃꯌꯥꯝ ꯄꯨꯁꯜꯂꯛꯑꯦ, ꯃꯨꯟꯕ ꯃꯨꯟꯗꯕ ꯏꯪꯖꯔꯅꯤꯁꯦ ꯁꯤꯗ꯫ ꯑꯣꯏꯌꯦ, ꯀꯅꯥꯅ ꯑꯃꯨꯛꯀ ꯑꯁꯨꯛ ꯌꯥꯝꯅ ꯃꯨꯟꯗ꯭ꯔꯁꯨ ꯌꯥꯏ, ꯕꯤꯗꯦꯁꯇ ꯂꯩꯕꯕꯨ ꯌꯦꯡꯉꯨ꯫ ꯕꯤꯁꯃꯤꯜꯂꯥꯍꯤꯔ ꯔꯍꯃꯥꯅꯤꯔ ꯔꯍꯤꯝ꯫ ꯑꯩ ꯂꯥꯛꯆꯔꯦ꯫ ꯂꯣꯏꯔꯦ ꯍꯧꯖꯤꯛ꯫ ꯑꯩ ꯂꯣꯏꯔꯦ, ꯄꯨꯝꯂꯣꯏ ꯂꯣꯏꯔꯦ꯫ ꯍꯧꯖꯤꯛ ꯋꯥꯔꯤ ꯍꯧꯔꯁꯤ꯫ ꯑꯖꯥꯟꯁꯤꯇ ꯂꯣꯏꯈ꯭ꯔꯁꯅꯨ꯫ ꯑꯍꯥꯟꯕꯒꯤ ꯀꯩꯅꯣꯝꯁꯤꯗ ꯂꯣꯏꯈ꯭ꯔꯁꯅꯨ, ꯑꯖꯥꯟꯁꯤꯗ, ꯑꯗꯨꯒ ꯃꯇꯝ ꯁꯪꯗ, ꯁꯦꯡꯅ ꯍꯥꯏꯕꯗ ꯀꯣꯏꯂꯥꯡ ꯁꯦꯡꯒꯅꯤ ꯐꯥꯎ ꯃꯇꯝ ꯁꯪꯗꯦ꯫ ꯑꯩ ꯏꯁꯥ ꯕꯤꯖꯤꯅꯦ ꯍꯥꯏꯕꯕꯨꯅꯦ, ꯏꯇꯥꯎ ꯃꯌꯥꯝꯅꯦ꯫ ꯃꯔꯛꯁꯦ ꯅꯤꯅꯤ ꯍꯨꯝꯅꯤꯁꯦ ꯏꯁꯥ ꯕꯤꯖꯤꯅꯤ꯫ ꯅꯍꯤ ꯈꯛꯇꯪ ꯍꯧꯖꯤꯛ ꯈꯖꯤꯛꯇꯪ ꯐ꯭ꯔꯤ ꯑꯣꯏꯔꯤꯁꯤꯅꯤ꯫ ꯐ꯭ꯔꯤ ꯑꯣꯏꯕꯁꯤꯗ ꯆꯥꯛ ꯌꯦꯟꯁꯥꯡ ꯊꯣꯡꯖꯤꯜꯍꯧꯔꯤꯕꯅꯤ꯫ ꯎꯔꯤꯒ ꯉꯥꯒꯅꯤ ꯊꯣꯡꯉꯤꯁꯦ꯫ ꯎꯔꯤꯒ ꯉꯥꯒꯅꯤ꯫ ꯃꯥꯗꯨ ꯑꯩꯈꯣꯏꯒꯤ ꯃꯤꯔꯒꯥꯅꯤ, ꯀꯤꯂꯣ 3.5꯫ ꯃꯥꯗꯨ ꯀꯤꯂꯣꯗ ꯃꯤꯔꯒꯥ ꯍꯥꯏꯁꯨ ꯍꯥꯟꯅ ꯂꯨꯄꯥ 13, 14ꯗ ꯄꯤꯔꯝꯃꯤ ꯁꯥꯎꯗꯤ ꯑꯔꯕꯇ꯫ ꯑꯗꯣ ꯍꯧꯖꯤꯛ ꯂꯨꯄꯥ 18 ꯈꯔ ꯌꯧꯈ꯭ꯔꯦ ꯀꯤꯂꯣꯗ꯫ ꯀꯤꯂꯣꯗ 18 ꯑꯣꯏꯔꯗꯤ ꯏꯟꯗꯤꯌꯥ ꯂꯨꯄꯥ ꯀꯌꯥꯅꯣ ꯑꯝꯇꯪ ꯃꯌꯥꯝ ꯈꯟꯗꯣꯛꯄꯤꯌꯨ꯫ ꯏꯟꯗꯤꯌꯥ ꯂꯨꯄꯥ ꯀꯌꯥ ꯑꯣꯏꯔꯤꯕꯖꯥꯠꯅꯣ? ꯀꯤꯂꯣꯗ 18ꯅꯤ ꯁꯤꯗ ꯍꯧꯖꯤꯛ ꯉꯥ ꯑꯝꯗ, ꯃꯤꯔꯒꯥꯁꯦ꯫ ꯃꯥꯗꯨ ꯔꯧꯅꯕꯨ ꯈꯔ ꯍꯣꯡꯉꯤ꯫ ꯔꯧꯅꯕꯨ ꯀꯤꯂꯣꯗ ꯀꯩꯅꯣꯝ ꯇꯥꯏ, ꯑꯩꯈꯣꯏꯒꯤ 14, 13, 14 ꯑꯗꯨꯝ ꯇꯥꯏꯕ ꯔꯧꯁꯦ꯫ ꯑꯗꯣ ꯑꯇꯩ ꯑꯇꯩ ꯉꯥꯁꯨ ꯂꯣꯏ ꯐꯪꯉꯤ꯫ ꯑꯩꯈꯣꯏꯒꯤ ꯆꯤꯇꯣꯜꯗꯩ ꯍꯧꯅ, ꯉꯥꯃꯨꯗꯩ ꯍꯧꯅ, ꯉꯥꯈꯥꯗꯩ ꯍꯧꯅ, ꯈꯖꯤꯡꯗꯩ ꯍꯧꯅ, ꯉꯥꯔꯤꯜꯗꯩ ꯍꯧꯅ ꯌꯣꯜ ꯂꯩꯔꯤꯕ ꯉꯥ, ꯑꯩꯈꯣꯏꯒꯤ ꯄꯥꯠ ꯀꯣꯝꯒꯤ ꯉꯥ ꯃꯈꯩꯗꯨ ꯂꯣꯏ ꯐꯪꯉꯦꯕ ꯁꯤꯗ, ꯄꯦꯀꯤꯡ ꯂꯥꯛꯑꯦꯕ ꯕꯪꯒ꯭ꯂꯥꯗꯦꯁꯀꯤ꯫ ꯃꯗꯨ ꯌꯥꯝꯅꯕꯨꯗꯤ ꯍꯥꯎ ꯐꯥꯠꯇꯦ꯫ ꯀꯔꯤꯒꯤꯅꯣ ꯈꯪꯗꯦ, ꯑꯩꯈꯣꯏꯒꯤ ꯂꯩꯕꯥꯛꯇꯨꯒ, ꯑꯩꯈꯣꯏꯔꯣꯝꯒꯤ ꯂꯩꯕꯥꯛꯇꯨꯒ ꯕꯪꯒ꯭ꯂꯥꯗꯦꯁ ꯂꯣꯝꯒꯤ ꯂꯩꯕꯥꯛꯁꯤꯒ ꯌꯥꯝ ꯁꯨꯊꯤꯅ ꯁꯣꯏꯅ ꯃꯥꯔꯦ꯫ ꯉꯥꯁꯦ ꯍꯥꯎꯇꯦ ꯃꯈꯣꯏꯔꯣꯝꯒꯤꯁꯦ꯫ ꯑꯗꯣ ꯉꯁꯥꯏ ꯃꯤꯔꯒꯥ ꯇꯨꯔꯒꯥꯁꯦ ꯍꯥꯎꯔꯁꯨ ꯌꯥꯎꯏ꯫ ꯑꯗꯣ ꯃꯤꯔꯒꯥꯁꯦ ꯑꯌꯥꯝꯕꯗ ꯂꯥꯛꯏꯁꯤ ꯕꯔꯃꯥꯔꯣꯝꯗꯩꯅꯤ ꯂꯥꯛꯏꯁꯦ ꯉꯥꯁꯦ ꯍꯧꯖꯤꯛꯇ꯫ ꯕꯔꯃꯥꯔꯣꯝꯗ ꯌꯥꯝ ꯁꯥꯊꯤꯅ ꯂꯥꯛꯏ ꯉꯥꯁꯦ꯫ ꯆꯥꯗ꯭ꯔꯤ ꯏꯝꯔꯥꯟ ꯈꯥꯟ, ꯃꯥꯗꯨ ꯆꯥꯔꯅꯤ꯫ ꯏꯝꯔꯥꯟ ꯈꯥꯟ, ꯅꯪꯒꯤ ꯍꯥꯞꯇ꯭ꯔꯤꯕ꯭ꯔꯣ ꯋꯥꯠꯁꯑꯞ ꯒ꯭ꯔꯨꯞꯇ? ꯍꯥꯞꯈ꯭ꯔꯕꯅꯤꯅꯦ, ꯀꯩꯅꯣꯅꯦ? ꯅꯪ ꯑꯝꯇꯪ ꯀꯩꯅꯣꯝꯗꯨ ꯇꯧꯔꯛꯎꯗꯅ, ꯔꯤꯀ꯭ꯋꯦꯁꯇꯨ ꯇꯧꯔꯛꯎꯗꯅ꯫ ꯂꯤꯡ ꯃꯃꯥꯡꯒꯤ ꯚꯤꯗꯤꯑꯣꯗ ꯃꯌꯥꯝ ꯑꯃ ꯌꯥꯎꯈꯤꯕꯅꯤꯅꯦꯍꯦ꯫ ꯂꯤꯡꯗꯣ ꯑꯩ ꯁꯤ ꯚꯤꯗꯤꯑꯣꯗꯁꯨ ꯍꯥꯞꯂꯛꯀꯦ꯫ ꯏꯁ ꯅꯥꯕ, ꯑꯩꯁꯨ ꯁꯥꯎꯕ ꯁꯨꯡꯌꯥ ꯌꯥꯗꯦ꯫ ꯀꯨꯔꯥꯜ ꯀꯁꯝꯁꯤꯗ ꯑꯩꯒꯤ ꯏꯊꯛ ꯊꯪꯕꯁꯨ ꯌꯥꯎꯔꯝꯒꯅꯤ, ꯏꯃꯥꯟꯅꯕꯁꯨ ꯌꯥꯎꯔꯝꯒꯅꯤ, ꯏꯈꯥꯁꯨ ꯌꯥꯎꯔꯝꯒꯅꯤ꯫ ꯈꯤꯇꯪ ꯀꯩꯅꯣꯝ ꯇꯧꯗꯅꯅꯤ꯫ ꯑꯗꯨꯗꯩꯗꯤ ꯁꯣꯝꯗ ꯊꯕꯛꯁꯦ ꯈꯖꯤꯛꯇꯪ ꯆꯤꯜꯕ ꯍꯥꯏꯕꯗꯨꯕꯨ ꯍꯟꯗꯛ ꯃꯔꯛꯁꯤꯅ ꯈꯖꯤꯛꯇꯪ ꯍꯦꯜꯂꯦ ꯊꯕꯛ ꯆꯤꯜꯕꯁꯦ꯫ ꯃꯗꯨꯗꯩꯗꯤ ꯑꯃ ꯃꯥꯒꯤ ꯒꯥꯔꯤ ꯊꯧꯅꯅꯤꯡꯉꯥꯏ ꯃꯄꯨꯒꯤ ꯂꯩꯕ ꯃꯌꯥꯡ ꯃꯆꯥꯗꯨꯅꯕꯨ ꯊꯕꯛꯁꯦ ꯑꯗꯨꯝꯇ ꯊꯩꯔꯤꯕ, ꯈꯪꯉꯦꯗꯅ꯫ ꯃꯗꯨ ꯑꯩꯈꯣꯏꯅ ꯍꯨꯔꯥꯟ ꯆꯤꯟꯊꯤꯗꯣ ꯍꯩꯇꯥꯕ, ꯊꯩꯗꯣꯛꯄꯗꯣ ꯍꯩꯇꯥꯕ꯫ ꯑꯗꯨꯗ ꯅꯥ ꯇꯧꯕꯁꯤ ꯍꯩꯇꯦ, ꯑꯩꯈꯣꯏ ꯅꯝꯗꯦ꯫ ꯑꯁꯤꯅ ꯑꯗꯨꯝ ꯂꯦꯡꯕꯥꯟꯁꯤꯗ ꯑꯗꯨꯝ ꯇꯥꯔꯝꯅꯤ ꯊꯕꯛ ꯃꯈꯩꯁꯦ꯫ ꯑꯗꯣ ꯑꯔꯥꯡꯁꯨ ꯌꯦꯡꯉꯨ, ꯑꯦꯌꯥꯔꯄꯣꯔꯠꯇꯒꯤ ꯂꯧꯔꯨꯔꯦ, ꯂꯧꯔꯨꯔꯒ ꯆꯠꯂꯣ ꯍꯥꯏꯅ ꯍꯥꯏꯔꯛꯂꯦ꯫ ꯆꯠꯂꯣ ꯍꯥꯏꯅ ꯒꯥꯔꯤ ꯊꯧꯗꯣꯔꯛꯄꯗꯅꯤ ꯉꯥꯏꯔꯦ, ꯑꯃꯨꯛꯀ ꯀꯧꯁꯤꯜꯂꯛꯂꯦ, ꯃꯥꯏ ꯃꯆꯟꯅꯨꯄꯤ ꯑꯝꯇ ꯊꯤꯜꯕꯤꯔꯝꯃꯣ ꯍꯥꯏꯅ, ꯑꯩꯈꯣꯏꯒꯤ ꯍꯅꯨꯕꯤꯒꯤ꯫ ꯃꯥꯗꯨꯅ ꯑꯃꯨꯛꯀ ꯍꯟꯗꯅ ꯆꯠꯈꯤꯗꯅ ꯃꯆꯟꯅꯨꯄꯤꯗꯣ ꯑꯃꯨꯛꯀ ꯍꯥꯞꯀꯠꯂꯒ ꯑꯃꯨꯛꯀ ꯊꯤꯜꯂꯨꯔꯒ ꯃꯥꯗꯨꯅ ꯍꯜꯂꯛꯄ ꯀꯥꯟꯗ ꯑꯍꯤꯡꯒꯤ ꯄꯨꯡ 2 ꯇꯥꯈ꯭ꯔꯕ꯫ ꯁꯤ ꯑꯩ ꯈꯪꯉꯤ, ꯑꯩꯅ ꯇꯧꯔꯤꯕ ꯗ꯭ꯌꯨꯇꯤ, ꯑꯩꯅ ꯁꯨꯔꯤꯕ ꯀꯝꯄꯅꯤꯁꯤꯗ ꯑꯩꯅ ꯇꯧꯔꯤꯕ ꯗ꯭ꯌꯨꯇꯤꯁꯦ ꯑꯩ ꯈꯪꯉꯤ, ꯊꯕꯛꯁꯤ ꯑꯩ ꯏꯊꯛꯇ ꯂꯥꯛꯑꯅꯤ ꯍꯥꯏꯕꯁꯦ ꯑꯩꯅ ꯈꯪꯍꯜꯂꯤ, ꯑꯜꯂꯥꯒꯤ ꯍꯨꯀꯨꯝꯅꯤ ꯁꯤꯁꯨ꯫ ꯁꯨꯝ ꯊꯕꯛꯁꯦ ꯀꯣꯝꯗꯅ ꯂꯩꯈ꯭ꯔꯕ ꯅꯤꯅꯤ ꯍꯨꯝꯅꯤ, ꯑꯗꯨꯒꯤ ꯃꯇꯨꯡꯗ ꯂꯥꯛꯄ ꯊꯕꯛꯇꯨꯗꯤ ꯂꯣꯏꯔꯦ꯫ ꯀꯔꯤꯒꯤꯅꯣꯅ ꯊꯧꯕꯥꯜ ꯃꯆꯥ ꯍꯤꯗꯥꯛ ꯈꯔ ꯄꯤꯖꯅꯤ ꯍꯥꯏꯔꯤꯁꯤꯅ ꯁꯂꯥꯝ ꯚꯥꯏ, ꯀꯔꯤ ꯇꯧꯅꯔꯒꯦ? ꯍꯣꯏ, ꯑꯗꯨꯝ ꯇꯧꯅꯅꯨꯗ, ꯑꯗꯨꯝ ꯇꯧꯅꯅꯨ꯫ ꯑꯗꯨꯒꯤ ꯄꯥꯎ ꯍꯧꯖꯤꯛꯐꯥꯎ ꯀꯔꯤꯝꯇ ꯂꯩꯇꯦ꯫ ꯑꯩ ꯃꯃꯤꯡꯁꯤꯁꯨ ꯄꯜꯂꯔꯣꯏꯒꯦ, ꯍꯧꯖꯤꯛ ꯅꯍꯥꯛꯅ ꯍꯥꯏꯔꯤꯕ ꯃꯃꯤꯡꯗꯣ꯫ ꯀꯔꯤꯒꯤ ꯍꯥꯏꯗꯤ ꯑꯩ ꯀꯤꯕ ꯑꯃ ꯌꯥꯎꯔꯦ, ꯐꯤꯕꯝꯁꯦ ꯋꯥꯌꯣꯡ ꯑꯃ ꯆꯥꯗꯕ꯫ ꯍꯟꯗꯛ ꯃꯔꯛꯁꯤꯗ ꯌꯨꯇꯨꯕꯇ ꯇꯧꯔꯤꯁꯦ ꯍꯟꯗꯛ ꯃꯔꯛꯇ ꯅꯣꯏ ꯑꯗꯨꯝ ꯌꯨꯇꯨꯕ ꯍꯥꯡꯗꯣꯛꯑꯒ ꯌꯦꯡꯉꯣ ꯍꯥꯏꯕꯅꯤ꯫ ꯍꯟꯗꯛ ꯃꯔꯛꯁꯤꯗ ꯌꯥꯝ ꯁꯥꯊꯤ ꯁꯥꯊꯤꯅ ꯁ꯭ꯇ꯭ꯔꯥꯏꯛ ꯄꯤꯕ, ꯑꯗꯩ ꯆꯦꯅꯦꯜ ꯗꯤꯂꯤꯠ ꯇꯧꯕꯁꯦ, ꯁꯤꯅ ꯑꯩꯅ ꯃꯃꯤꯡ ꯃꯍꯥꯁꯦ ꯈꯖꯤꯛꯇꯪ ꯂꯧꯕꯁꯦ ꯀꯤꯔꯦ꯫ ꯃꯈꯣꯏ ꯃꯃꯤꯡꯁꯤꯗꯤ ꯋꯥꯟꯇꯦꯠ ꯃꯤꯡꯅꯥꯕ, ꯃꯃꯤꯡ ꯆꯠꯄ ꯃꯤꯡꯅꯥꯕ, ꯍꯧꯖꯤꯛ ꯏꯇꯥꯎꯅ ꯍꯥꯏꯔꯤꯕ ꯃꯃꯤꯡꯗꯣ꯫ ꯑꯗꯨ ꯃꯃꯤꯡ ꯂꯧꯕꯁꯦ ꯑꯩ ꯀꯤꯔꯦ, ꯁꯦꯡꯅ ꯍꯥꯏꯕꯗ ꯋꯥꯔꯧꯕ ꯌꯥꯗꯦ꯫ ꯑꯗꯨ ꯈꯔꯅꯤꯇꯪ ꯁꯥꯟꯇꯤ ꯑꯣꯏꯈꯤꯁꯅꯨ, ꯑꯗꯨꯒ ꯀꯩꯅꯣꯝꯁꯤ ꯃꯤꯡ ꯂꯥꯡꯗꯨꯁꯨ ꯑꯩ ꯂꯧꯖꯔꯛꯀꯦ꯫ ꯑꯗꯣ ꯍꯧꯖꯤꯛ ꯍꯧꯖꯤꯛꯇ ꯍꯥꯏꯕꯕꯨ ꯄꯥꯀꯤꯁꯇꯥꯟꯁꯤꯗ ꯌꯥꯝ ꯁꯥꯊꯤꯅ ꯇꯥꯂꯤꯕꯥꯟꯁꯤꯒ ꯑꯍꯥꯟꯕꯗ ꯁꯤ ꯀꯩꯅꯣꯝꯅ ꯍꯥꯟꯅ ꯈꯖꯤꯛꯇꯪ ꯑꯩꯈꯣꯏꯒꯤ ꯄꯥꯀꯤꯁꯇꯥꯟꯅꯅꯦ, ꯀꯩꯅꯣꯝꯒꯤ, ꯇꯥꯂꯤꯕꯥꯟꯅ ꯄꯥꯀꯤꯁꯇꯥꯟꯒꯤ ꯂꯥꯟꯃꯤ ꯃꯤ 30ꯔꯣꯝ ꯍꯥꯟꯅ ꯍꯥꯠꯇꯣꯛꯎꯔꯦ ꯑꯍꯥꯟꯕ꯫ ꯑꯗꯨꯒꯤ ꯃꯇꯨꯡꯗꯅꯕ ꯄꯥꯀꯤꯁꯇꯥꯟꯅ ꯏꯌꯥꯔ ꯁ꯭ꯇ꯭ꯔꯥꯏꯛ ꯇꯧꯕꯁꯦ ꯇꯥꯂꯤꯕꯥꯟ ꯍꯧꯖꯤꯛꯀꯤ ꯑꯐꯒꯥꯅꯤꯁꯇꯥꯟꯁꯤꯗ꯫ ꯑꯗꯨꯒꯤ ꯃꯇꯨꯡꯗ ꯑꯃꯨꯛꯀ ꯀꯞꯈꯥꯏꯅꯕꯗ ꯄꯥꯀꯤꯁꯇꯥꯟꯒꯤ ꯃꯤꯑꯣꯏ 14ꯔ 15ꯔ ꯁꯤꯕꯒꯤ ꯄꯥꯎꯅꯤ ꯍꯧꯖꯤꯛꯀꯤ ꯇꯥꯂꯤꯕꯥꯟꯁꯤꯗ꯫ ꯑꯗꯨ ꯁꯨꯝ ꯁꯨꯝ ꯇꯧꯗꯅ ꯇꯥꯂꯤꯕꯥꯟ ꯌꯧꯔꯛꯂꯦ ꯃꯥꯗ꯭ꯔꯦ꯫ ꯁꯤꯔꯤꯌꯥꯗꯁꯨ ꯌꯥꯝ ꯁꯥꯊꯤꯅ, ꯁꯤꯔꯤꯌꯥꯗ ꯍꯧꯖꯤꯛꯀꯤ ꯍꯧꯖꯤꯛꯇ ꯀꯥꯔꯐ꯭ꯌꯨꯅꯤ꯫ ꯁꯤꯔꯤꯌꯥꯗ ꯍꯧꯖꯤꯛꯀꯤ ꯍꯧꯖꯤꯛꯇ ꯃꯈꯣꯏꯒꯤ ꯀꯩꯅꯣꯝꯁꯤꯗ ꯍꯧꯖꯤꯛꯀꯤ ꯇꯨꯔꯀꯤ ꯕꯣꯔꯗꯔꯁꯤꯗ ꯈꯨꯜꯂꯛ ꯑꯃ ꯂꯩ, ꯑꯗꯨꯗ ꯍꯥꯟꯅꯒꯤ ꯑꯁад ꯒꯣꯔꯃꯦꯟꯗꯨꯕꯨ ꯁꯞꯄꯣꯔꯠ ꯇꯧꯕ ꯃꯈꯣꯏ ꯒ꯭ꯔꯨꯞ ꯑꯃ ꯂꯩꯌꯦ꯫ ꯃꯈꯣꯏꯗꯨ ꯁꯤꯌꯥꯅꯤꯁꯨ ꯍꯥꯏ, ꯃꯥꯗ꯭ꯔꯩꯗꯤ ꯃꯈꯣꯏꯗꯨ ꯁꯤꯌꯥꯁꯨ ꯅꯠꯇꯦꯁꯨ ꯍꯥꯏ, ꯃꯥꯗꯨ ꯀꯝꯕ ꯖꯥꯠꯅꯣ ꯈꯪꯗ꯭ꯔꯦ꯫ ꯑꯗꯨꯒꯅꯤ ꯍꯧꯖꯤꯛ SDSꯀ ꯂꯥꯟ ꯇꯧꯅꯔꯤꯁꯦ꯫ ꯑꯗꯨꯝ ꯇꯧꯗꯅ ꯃꯥꯗ꯭ꯔꯩꯗꯤ ꯍꯧꯖꯤꯛ ꯌꯥꯝꯅ ꯏꯝꯄꯣꯔꯇꯦꯟ ꯑꯣꯏꯔꯤꯕ ꯍꯥꯏꯕꯕꯨ ꯌꯃꯟꯅ ꯑꯃꯨꯛꯀ MQ-9 ꯗ꯭ꯔꯣꯟꯗꯨꯃ ꯂꯧꯊꯈ꯭ꯔꯦ꯫ ꯑꯗꯨ ꯑꯩꯅ ꯑꯌꯨꯛꯇꯅ ꯄꯥꯎꯗꯨ ꯄꯤꯈ꯭ꯔꯕꯅꯤ, ꯑꯗꯨ ꯄꯨꯡ 12ꯒꯤꯗ ꯏꯟꯗꯤꯌꯥꯟ ꯆꯦꯅꯦꯜ ꯑꯃ ꯑꯃ ꯆꯦꯅꯦꯜꯗꯁꯨ ꯑꯗꯨꯒꯤ ꯄꯥꯎꯗꯨ ꯂꯥꯛꯈ꯭ꯔꯦ, ꯗ꯭ꯔꯣꯟ ꯂꯧꯊꯕꯒꯤꯗꯣ, MQ-9ꯗꯣ ꯑꯗꯨꯁꯨ ꯂꯧꯊꯈ꯭ꯔꯦ꯫ ꯑꯗꯩꯗꯤ ꯑꯗꯨꯒ ꯂꯣꯏꯅꯅ ꯑꯃꯨꯛꯀ ꯇꯦꯜ ꯑꯕꯤꯕ ꯌꯧꯃꯩ ꯃꯈꯣꯏꯒꯤ ꯍꯧꯖꯤꯛꯀꯤ ꯍꯥꯏꯄꯔꯁꯣꯅꯤꯛ ꯃꯈꯣꯏꯒꯤ ꯕꯦꯁ ꯑꯃꯈꯛꯇ ꯐꯤꯂꯤꯁꯇꯤꯟ 2ꯗꯣ ꯑꯗꯨꯁꯨ ꯀꯥꯞꯁꯤꯜꯂꯛꯄꯅꯤ꯫ ꯑꯗꯨꯗꯩꯗꯤ ꯁꯣꯝꯗꯅ ꯒꯥꯖꯥ ꯃꯅꯨꯡꯁꯤꯗ ꯍꯧꯖꯤꯛ ꯌꯥꯝꯅ ꯏꯝꯄꯣꯔꯇꯦꯟ ꯑꯣꯏꯔꯤꯕ ꯍꯥꯏꯕꯕꯨ, ꯃꯌꯥꯝꯁꯨ ꯈꯧꯔꯥꯡꯅ ꯉꯥꯏꯅꯔꯤꯁꯤꯗ ꯍꯧꯖꯤꯛꯀꯤ ꯑꯃꯦꯔꯤꯀꯥꯒꯤ ꯑꯅꯧꯕ ꯄ꯭ꯔꯦꯁꯤꯗꯦꯟꯁꯦ ꯃꯥ ꯇꯥꯔꯤꯛ 20ꯗꯔ ꯀꯩꯅꯣ, ꯃꯥꯅꯦ, ꯃꯥꯅꯦ, ꯖꯨꯂꯥꯅꯤ ꯍꯥꯏꯔꯤꯁꯤ ꯃꯈꯣꯏ ꯀꯔꯤ ꯁꯤꯗ ꯃꯈꯣꯏꯒꯤ ꯀꯩꯅꯣꯝ ꯈꯔꯅ, ꯔꯤꯄꯣꯔꯇꯔ ꯈꯔꯅ ꯁꯤꯗ ꯅꯍꯥꯟ ꯑꯩ ꯑꯥꯔꯇꯤꯀꯦꯜ ꯄꯥꯎ ꯑꯃꯈꯛ ꯊꯦꯡꯅꯈꯤ ꯍꯥꯏꯕꯅꯦ꯫ ꯃꯥꯅ ꯏꯊꯣꯔꯛꯄꯗꯣ ꯁꯤꯅꯤ, ꯃꯈꯣꯏ ꯃꯈꯩꯁꯦ ꯂꯣꯏꯅ ꯏꯖꯔꯥꯌꯦꯜꯗꯒꯤ ꯄꯩꯁꯥꯁꯤ ꯆꯥꯔꯒ, ꯀꯔꯤꯒꯤ ꯍꯥꯏꯕꯗꯤ ꯏꯖꯔꯥꯌꯦꯜꯗꯒꯤ ꯄꯩꯁꯥꯁꯤ ꯆꯥꯔꯤꯁꯤꯅ ꯀꯔꯤꯒꯤꯅꯣ ꯍꯥꯏꯕꯗ, ꯉꯁꯥꯏ ꯁꯤꯔꯤꯌꯥ ꯂꯝꯕꯤꯁꯤ ꯑꯣꯏꯔꯒ ꯍꯤꯖꯕꯨꯜꯂꯥꯗ ꯈꯨꯠꯁꯨ ꯈꯨꯠꯂꯥꯏꯁꯤ ꯄꯤꯕꯅꯥꯕ, ꯁꯤꯔꯤꯌꯥ ꯂꯝꯕꯤꯁꯤ ꯑꯣꯏꯔꯒ ꯆꯪꯂꯒ ꯈꯨꯠꯁꯨ ꯈꯨꯠꯂꯥꯏꯁꯤ ꯄꯤꯕꯅꯥꯕ ꯏꯔꯥꯟꯒꯤ ꯇꯔꯞꯇꯒꯤ꯫ ꯑꯗꯨꯒꯤ ꯈꯨꯠꯁꯨ ꯈꯨꯠꯂꯥꯏꯒꯤ ꯉꯁꯥꯏꯒꯤ ꯃꯥꯏ ꯂꯤꯡꯁꯦ, ꯂꯝꯕꯤꯁꯦ, ꯁꯤ ꯃꯨꯊꯠꯄꯩꯗꯃꯛꯇ ꯏꯖꯔꯥꯌꯦꯜꯒꯤ ꯇꯔꯞꯇꯒꯤ ꯍꯧꯖꯤꯛꯀꯤ SDSꯀꯤ ꯂꯤꯗꯔ ꯃꯥꯏ ꯃꯊꯛꯇ 10,000ꯂ ꯀꯩꯅꯣ, 10 ꯕꯤꯂꯤꯌꯟꯂ ꯀꯩꯅꯣ ꯃꯥꯏ ꯃꯊꯛꯇ ꯀꯩꯅꯣꯝꯁꯨ ꯂꯩꯔꯝꯃꯤꯕꯅꯤ꯫ ꯑꯩꯈꯣꯏꯒꯤ ꯃꯥꯕꯨ ꯐꯥꯕ ꯑꯗꯨꯒꯤ ꯃꯥꯒꯤ ꯄ꯭ꯔꯥꯏꯁ ꯍꯥꯏꯕ ꯇꯥꯔꯦ, ꯃꯥꯒꯤ ꯐꯥꯕꯒꯤ ꯑꯩꯈꯣꯏꯒꯤ ꯀꯩꯅꯣꯝꯗꯣ, ꯑꯗꯨꯁꯨ ꯍꯇꯥꯏꯈ꯭ꯔꯦ ꯍꯧꯖꯤꯛ ꯑꯃꯦꯔꯤꯀꯥꯅ ꯃꯥꯏ ꯃꯊꯛꯇꯒꯤ꯫ ꯑꯗꯨ ꯃꯌꯥꯝ ꯑꯃꯅ ꯍꯥꯏꯅꯔꯤꯁꯤꯗ ꯃꯈꯣꯏ ꯃꯈꯩꯁꯤꯅ ꯄꯩꯁꯥꯁꯤ ꯌꯥꯝ ꯁꯥꯊꯤꯅ ꯆꯥꯖꯜꯂꯒ ꯏꯖꯔꯥꯌꯦꯜꯒꯤ ꯇꯔꯞꯇꯒꯤ, ꯅꯠꯇ꯭ꯔꯗꯤ ꯌꯦꯡꯉꯨ, ꯍꯧꯖꯤꯛ ꯃꯌꯥꯝꯁꯨ ꯈꯟꯗꯅ ꯌꯦꯡꯉꯨ, ꯒꯣꯂꯥꯟ ꯍꯥꯏꯠꯁꯤꯗꯤ ꯁꯤ ꯁꯤꯔꯤꯌꯥꯒꯤꯅꯤ, ꯁꯤ ꯃꯃꯥꯡꯉꯩꯗ ꯂꯧꯖꯜꯈ꯭ꯔꯦ ꯏꯖꯔꯥꯌꯦꯜꯅ꯫ ꯑꯗꯨꯒ ꯂꯣꯒꯦꯗ ꯑꯃꯨꯛꯀ ꯀꯨꯝꯊꯔꯛꯇꯅ ꯃꯌꯥꯝ ꯑꯃ ꯚꯤꯂꯦꯖ ꯀꯌꯥꯗ ꯆꯪꯂꯒ ꯑꯇꯣꯞꯄ ꯃꯌꯥꯝ ꯑꯃꯁꯨ ꯂꯧꯖꯜꯈ꯭ꯔꯦ꯫ ꯑꯗꯨꯗ ꯕꯐꯔ ꯖꯣꯟ ꯁꯦꯝꯈ꯭ꯔꯦ IDFꯀꯤ ꯇꯔꯞꯇꯒꯤ꯫ ꯑꯗꯨ ꯐꯥꯎꯕ ꯍꯧꯖꯤꯛ ꯁꯨꯛ ꯆꯥꯎꯔꯕ ꯁꯤꯔꯤꯌꯥ ꯍꯤ ꯃꯆꯤ ꯑꯃꯗꯒꯤ ꯇꯛꯆꯟꯗꯅ ꯂꯥꯛꯂꯒ ꯑꯣꯇꯣꯃꯦꯇꯤꯛ ꯁꯤꯗ ꯁꯤꯔꯤꯌꯥꯒꯤ ꯍꯥꯟꯅꯒꯤ ꯑꯥꯔꯃꯤꯁꯨ ꯃꯈꯣꯏꯒ ꯂꯩꯔꯤꯅꯕ ꯅꯠꯇꯦ, ꯑꯣꯇꯣꯃꯦꯇꯤꯛ ꯁꯔꯦꯟꯗꯔ ꯇꯧꯔꯦ, ꯇꯧꯔꯒ ꯈꯨꯜꯂꯛ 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 ꯈꯨꯜꯂꯛ, ꯚꯤꯂꯦꯖ ꯚꯤꯂꯦꯖ ꯑꯗꯨꯝ ꯗꯤꯁꯇ꯭ꯔꯤꯛ ꯗꯤꯁꯇ꯭ꯔꯤꯛ ꯑꯗꯨꯝ ꯇꯧꯔ ꯇꯧꯔ ꯆꯪꯂꯛꯈ꯭ꯔꯤꯕꯅꯣ, ꯂꯥꯟ ꯁꯨꯛꯇꯧ ꯇꯧꯗꯕꯤꯗ, ꯑꯗꯨꯁꯨ 1 ꯋꯤꯛꯀꯤ ꯃꯅꯨꯡꯗ꯫ ꯑꯗꯨ ꯑꯣꯏꯔꯗꯤ ꯃꯌꯥꯝ ꯈꯟꯗꯅ ꯌꯦꯡꯂꯣ꯫ ꯑꯗꯨꯒꯤ ꯃꯊꯛꯇ ꯃꯈꯣꯏꯁꯤ ꯂꯣꯏꯅ ꯃꯅꯨꯡꯗ ꯃꯥꯟꯅꯔꯒ ꯑꯩꯈꯣꯏꯒꯤ ꯀꯩꯅꯣꯝꯁꯤꯒ, ꯇꯨꯔꯀꯤꯅ ꯁꯤꯜꯂꯛꯄ ꯉꯥꯛꯇꯅꯤ ꯈꯪꯉꯤꯕ꯭ꯔꯥꯅꯦ? ꯇꯨꯔꯀꯤ ꯑꯃꯁꯨꯡ ꯏꯖꯔꯥꯌꯦꯜꯅ ꯁꯤꯜꯂꯛꯂꯒ ꯉꯁꯥꯏꯒꯤ ꯀꯩꯅꯣꯝꯁꯦ, ꯏꯔꯥꯟꯒꯤ ꯂꯝꯕꯤꯁꯤ ꯌꯩꯊꯠꯅꯕ, ꯍꯤꯖꯕꯨꯜꯂꯥꯒꯤ ꯂꯝꯕꯤꯁꯤ ꯌꯩꯊꯠꯅꯕ꯫ ꯑꯗꯨ ꯁꯣꯏꯗꯃꯛꯀꯤ ꯑꯗꯨꯒꯤ ꯖꯋꯥꯕ ꯈꯔꯅꯤ ꯃꯇꯨꯡꯗ ꯐꯪꯒꯅꯤ꯫ ꯍꯧꯖꯤꯛ ꯍꯧꯖꯤꯛꯇꯤ ꯏꯖꯔꯥꯌꯦꯜꯁꯤ ꯀꯅꯥꯒꯅꯣ ꯇꯧꯅꯔꯤꯁꯦ? ꯍꯨꯇꯤꯒꯤ ꯃꯊꯛꯁꯤꯗ, ꯌꯃꯟꯒꯤ ꯃꯊꯛꯁꯤꯗ ꯍꯧꯖꯤꯛ ꯂꯥꯟ ꯇꯧꯕꯩꯗꯃꯛꯇ ꯏꯖꯔꯥꯌꯦꯜꯒꯤ ꯂꯥꯟꯃꯤ ꯄꯨꯔꯥ ꯔꯦꯗꯤꯅꯤ ꯍꯧꯖꯤꯛ꯫ ꯑꯗꯨꯒꯤ ꯃꯊꯛꯇ ꯌꯃꯟꯒꯤ ꯃꯊꯛꯇ ꯅꯍꯜ ꯁꯅꯥꯗ ꯃꯈꯣꯏꯒꯤ ꯏꯌꯥꯔꯄꯣꯔꯠꯇ ꯈꯔ ꯏꯌꯥꯔ ꯁ꯭ꯇ꯭ꯔꯥꯏꯛ ꯇꯧꯔꯤꯗꯨ ꯌꯥꯝ ꯆꯥꯎꯔꯕ ꯏꯌꯥꯔ ꯁ꯭ꯇ꯭ꯔꯥꯏꯛꯅꯦꯕ꯫ ꯑꯗꯨꯝ ꯇꯧꯔꯒ ꯍꯧꯖꯤꯛ ꯌꯃꯟ ꯂꯣꯏꯁꯤꯜꯂꯅꯤ, ꯌꯃꯟ ꯂꯣꯏꯔꯒ ꯏꯔꯥꯟ ꯂꯣꯏꯁꯤꯜꯂꯅꯤ, ꯏꯔꯥꯟ ꯂꯣꯏꯔꯒ ꯇꯨꯔꯀꯤ ꯂꯣꯏꯗꯧꯔꯤꯕꯅꯤ, ꯇꯨꯔꯀꯤ ꯂꯣꯏꯔꯒ ꯑꯩꯈꯣꯏꯅ ꯂꯩꯔꯤꯁꯤꯁꯨ ꯂꯥꯛꯀꯗꯧꯔꯤꯕꯅꯤ꯫ ꯀꯔꯤꯒꯤ ꯍꯥꯏꯕꯗꯤ ꯏꯖꯔꯥꯌꯦꯜꯒꯤ ꯍꯧꯖꯤꯛ ꯑꯦꯝ ꯍꯥꯏꯕꯨ ꯃꯈꯣꯏꯒꯤ ꯒ꯭ꯔꯦꯇꯔ ꯏꯖꯔꯥꯌꯦꯜ ꯍꯥꯏꯕꯗꯣ ꯑꯗꯨ ꯁꯦꯝꯕꯒꯤ ꯐꯤꯕꯝꯗꯅ ꯃꯈꯣꯏꯅ ꯇꯧꯔꯤꯁꯦ꯫ ꯋꯥꯂꯦꯀꯨꯝ ꯑꯁꯂꯥꯝ ꯑꯁꯔꯐ, ꯅꯨꯡꯉꯥꯏ꯫ ꯑꯣ, ꯁꯤꯗ ꯃꯐꯝ ꯃꯐꯝꯒꯤ ꯅꯤꯡꯊꯧ ꯂꯩ꯫ ꯑꯩꯈꯣꯏꯅ ꯂꯩꯔꯤꯁꯤꯒꯤꯁꯨ ꯅꯤꯡꯊꯧ ꯂꯩ, ꯃꯥꯗ꯭ꯔꯩꯗꯤ ꯗꯃꯥꯝꯒꯤꯁꯨ ꯂꯩ, ꯈꯣꯕꯔꯒꯤꯁꯨ ꯂꯩ, ꯑꯁꯨꯝ ꯇꯧꯗꯅ ꯃꯐꯝ ꯃꯐꯝꯒꯤ ꯅꯤꯡꯊꯧ ꯂꯣꯏꯅ ꯄꯥꯜꯂꯤꯕꯅꯤ꯫ ꯃꯁꯥ ꯃꯁꯥꯅ ꯑꯩꯈꯣꯏꯒꯤ ꯖꯤꯝꯃꯦꯗꯥꯔꯤ ꯍꯥꯏꯕꯗꯣ꯫ ꯑꯗꯣ ꯑꯩꯈꯣꯏꯅ ꯂꯩꯔꯤꯁꯤꯒꯤꯁꯨ ꯅꯤꯡꯊꯧ ꯃꯆꯥꯅꯤ꯫ ꯑꯗꯨ ꯃꯃꯤꯡꯁꯤꯗꯤ ꯀꯩꯅꯣꯝ ꯇꯧꯔꯔꯣꯏꯒꯦ꯫ ꯃꯥꯗꯣ ꯑꯍꯣꯝꯗ ꯄꯥꯜꯂꯤꯗꯨꯅꯕꯨ ꯔꯤꯌꯥꯗꯇ ꯃꯆꯥꯅꯤꯄꯥꯅ ꯍꯧꯖꯤꯛ ꯂꯣꯏꯅ ꯃꯄꯥꯅ ꯅꯤꯡꯊꯧ, ꯑꯗꯨ ꯃꯆꯥꯅꯤꯄꯥꯅ ꯑꯩꯈꯣꯏꯒꯤ ꯄ꯭ꯔꯁꯤꯗꯦꯟ ꯍꯥꯏꯕ ꯑꯗꯨꯒꯨꯝꯕꯒꯤ ꯊꯥꯛ ꯑꯃꯗꯤꯅꯤ꯫ ꯑꯗꯨ ꯂꯣꯏꯅ ꯁꯔꯀꯥꯔ ꯆꯂꯥꯏꯔꯤꯁꯤ ꯃꯆꯥꯅꯤꯄꯥꯅꯅꯤ꯫ ꯑꯗꯨ ꯁꯤꯗ ꯍꯧꯖꯤꯛ ꯇꯧꯔꯤꯕ ꯐꯤꯕꯝꯁꯤ ꯃꯌꯥꯝꯅ ꯑꯝꯇꯪ ꯎꯕꯤꯔꯒꯗꯤ, ꯍꯧꯖꯤꯛ ꯍꯧꯖꯤꯛꯇ ꯇꯧꯔꯤꯕ, ꯍꯧꯖꯤꯛꯀꯤ ꯁꯤꯗ ꯇꯧꯔꯤꯕ ꯂꯝꯆꯠ ꯈꯥꯁꯂꯠꯁꯤ ꯃꯌꯥꯝꯅ ꯑꯝꯇꯪ ꯎꯕꯤꯔꯒꯗꯤ ꯁꯣꯝꯗ ꯂꯥꯛꯀꯦ ꯈꯔ ꯍꯥꯏꯅꯤ ꯍꯥꯏꯕꯁꯤ ꯊꯥꯖꯗꯦ꯫ ꯑꯁꯜꯗ ꯁꯤꯗ ꯑꯜꯂꯥꯒꯤ ꯔꯁꯨꯜꯅ ꯊꯤꯡꯂꯝꯕ ꯃꯐꯝ ꯑꯃꯈꯛꯇ, ꯑꯗꯨꯗꯅꯤ ꯌꯥꯝ ꯁꯥꯊꯤꯅ ꯑꯗꯨꯒꯤ ꯃꯐꯝꯗꯨꯒꯤ ꯄꯣꯠ ꯐꯥꯎ ꯆꯥꯒꯅꯨ ꯍꯥꯏꯔꯤꯕꯅꯤ꯫ ꯑꯗꯨꯒꯤ ꯃꯐꯝ ꯑꯃꯈꯛ ꯂꯩꯁꯤ ꯑꯩꯈꯣꯏꯅ ꯂꯩꯔꯤꯕ ꯃꯐꯝꯁꯤꯗ꯫ ꯑꯗꯨꯒꯤ ꯃꯐꯝꯗꯨꯗꯅꯤ ꯍꯧꯖꯤꯛ ꯂꯣꯏꯅ ꯆꯦꯛ ꯆꯣꯡꯗꯅ, ꯐꯟꯗꯅ, ꯈꯦꯛꯇꯅ, ꯂꯥꯎꯗꯅ ꯇꯧꯈ꯭ꯔꯤꯁꯦ꯫ ꯑꯗꯨꯒꯤ ꯃꯐꯝꯗꯣ ꯑꯗꯨꯝ ꯃꯌꯥꯝꯅ ꯑꯗꯨꯝ ꯒꯨꯒꯜꯗ ꯁꯥꯔꯆ ꯇꯧꯕꯤꯌꯨ, ꯑꯗꯨꯒꯤ ꯃꯐꯝꯗꯣ ꯑꯗꯨꯝ ꯊꯣꯛꯂꯛꯑꯅꯤ꯫ ꯑꯍꯥꯟꯕꯗ ꯀꯔꯝꯕ ꯃꯐꯝꯗ ꯚꯤꯖꯤꯠ ꯇꯧꯔꯒ ꯁꯥꯎꯗꯤ ꯑꯔꯕꯀꯤ ꯐꯒꯅꯤ ꯍꯥꯏꯕꯁꯦ ꯑꯗꯨꯝ ꯀꯩꯅꯣꯝ ꯇꯧꯕꯤꯌꯣꯕ꯫ ꯑꯗꯨꯒ ꯑꯍꯥꯟꯕ ꯃꯐꯝꯗ ꯑꯗꯨꯒꯤ ꯃꯐꯝꯗꯣ ꯊꯣꯛꯂꯛꯀꯅꯤ꯫ ꯑꯗꯨꯒꯤ ꯃꯐꯝꯗꯨꯒꯤ ꯍꯥꯟꯅ ꯃꯇꯝ ꯑꯃꯗ ꯊꯤꯡꯂꯝꯃꯤꯕꯅꯤ, ꯑꯗꯨꯒꯤ ꯃꯐꯝꯗꯨꯒꯤ ꯄꯣꯠ ꯐꯥꯎ, ꯏꯁꯤꯡ ꯐꯥꯎ ꯊꯛꯀꯅꯨ ꯍꯥꯏꯅ꯫ ꯑꯗꯨꯒꯤ ꯃꯐꯝꯗꯨꯗꯅꯦ ꯍꯧꯖꯤꯛ ꯂꯣꯏ ꯇꯧꯔꯤꯁꯦ꯫ ꯀꯔꯤ ꯄꯣꯠꯅꯣ? ꯑꯛꯇꯔꯤ ꯁꯍꯥꯅꯤ, MLA ꯅꯨꯔ ꯍꯁꯟꯒꯤ ꯐꯦꯃꯤꯂꯤꯁꯨ ꯁꯥꯎꯗꯤꯒꯤ ꯃꯤꯒꯨꯝ ꯑꯣꯏꯔꯦ꯫ ꯑꯣꯏꯗꯧꯔꯤꯕꯅꯤ, ꯑꯣꯏꯗꯧꯔꯤꯕꯅꯤ꯫ ꯌꯦꯡꯉꯨ, ꯑꯩ ꯋꯥ ꯑꯃ ꯍꯥꯏꯒꯦ, ꯂꯈꯥ ꯃꯥꯔꯁꯨ ꯑꯩꯈꯣꯏ ꯃꯤꯕꯨ ꯑꯣꯠ ꯅꯩꯔꯤꯁꯦ ꯑꯩꯈꯣꯏ ꯃꯤꯅ ꯑꯣꯠ ꯅꯩꯗꯧꯔꯤꯕꯅꯤ, ꯑꯇꯩ ꯃꯤꯅ ꯑꯣꯠ ꯅꯩꯕ ꯅꯠꯇꯦ꯫ ꯑꯗꯨꯗꯩꯗꯤ ꯑꯩꯕꯨ ꯑꯣꯠ ꯅꯩꯒꯗꯧꯔꯤꯁꯦ ꯑꯩꯒꯤ ꯃꯔꯨꯞ ꯃꯄꯥꯡꯗꯨꯅ ꯑꯣꯠ ꯅꯩꯒꯅꯦꯕ, ꯑꯩꯒꯤ ꯐꯦꯃꯤꯂꯤꯗꯨꯅ ꯑꯣꯠ ꯅꯩꯒꯅꯤ, ꯑꯇꯣꯞꯄꯅ ꯑꯣꯠ ꯅꯩꯔꯣꯏ꯫ ꯁꯤ ꯍꯧꯅꯕꯤꯅꯤ, ꯁꯤ ꯗꯨꯅꯤꯌꯥꯒꯤ ꯀꯥꯅꯨꯟꯅꯤ꯫ ꯑꯗꯨ ꯃꯁꯥꯃꯛ ꯄꯥꯡꯒꯜ ꯑꯣꯏꯔꯒ ꯑꯗꯨꯝ ꯇꯧꯏ ꯍꯥꯏꯕꯗꯨꯗꯤ ꯌꯥꯝ ꯁꯥꯊꯤꯅ ꯅꯨꯡꯉꯥꯏꯇꯦ, ꯇꯧꯔꯣꯏꯗꯅꯤꯕꯅꯤ꯫ ꯑꯩꯗꯤ ꯈꯪꯖꯗꯦ ꯑꯗꯨꯒꯤ ꯃꯔꯝꯗ, ꯁꯦꯡꯅ ꯍꯥꯏꯕꯗ ꯑꯩ ꯑꯗꯨꯝ ꯅꯍꯥꯛꯀꯤ ꯀꯣꯃꯦꯟꯁꯤꯒꯤ ꯑꯩꯅ ꯔꯤꯄ꯭ꯂꯥꯏ ꯇꯧꯕꯅꯤꯀꯣ꯫ ꯑꯗꯨꯃꯛ ꯇꯧꯕ ꯇꯥꯔꯒꯗꯤ ꯑꯣꯠ ꯅꯩꯔꯗꯤ, ꯄꯥꯡꯒꯜ, ꯑꯩꯈꯣꯏ ꯃꯤꯇꯩ ꯄꯥꯡꯒꯜꯕꯨ ꯀꯞꯍꯜ ꯂꯥꯎꯍꯜꯂꯗꯤ ꯑꯗꯨ ꯅꯨꯡꯉꯥꯏꯇꯕ ꯄꯥꯎꯅꯤ꯫ ꯑꯗꯨ ꯇꯧꯔꯣꯏꯗꯅꯤꯕꯅꯤ ꯑꯩꯒꯤ ꯍꯤꯁꯥꯕꯇꯗꯤ꯫ ꯂꯈꯥ ꯃꯥꯔꯁꯨ ꯄꯨꯟꯅ ꯑꯝꯇ ꯑꯣꯏꯗꯅ ꯂꯩꯕꯁꯦ ꯁꯤꯅꯤ ꯄꯥꯝꯖꯔꯤꯁꯦ꯫ ꯃꯨꯖꯤꯕꯨꯔ ꯏꯕꯨꯡꯉꯣ, ꯆꯥꯛ ꯆꯥꯗ꯭ꯔꯤ ꯉꯁꯤ, ꯃꯨꯖꯤꯕꯨꯔ ꯚꯥꯏ꯫ ꯆꯥꯛ ꯂꯣꯏꯗ꯭ꯔꯤ, ꯃꯥꯗꯣ ꯑꯦꯟꯁꯥꯡꯗꯤ ꯂꯣꯏꯗꯅ ꯄꯨꯁꯤꯜꯂꯛꯑꯦ꯫ ꯈꯪꯗꯦ, ꯃꯨꯜꯕ꯭ꯔꯥ ꯃꯨꯟꯗ꯭ꯔꯥ ꯈꯔ ꯈꯛꯇ ꯇꯧꯁꯤꯜꯂꯁꯦ, ꯑꯣꯏꯔꯁꯦ꯫ ꯀꯅꯥꯅ ꯑꯃꯨꯛꯀ ꯁꯤꯗ ꯋꯥꯒꯗꯧꯔꯤꯁꯦ? ꯇꯨꯝꯒꯗꯧꯔꯤꯕꯅꯤ, ꯍꯌꯦꯡ ꯑꯌꯨꯛ ꯑꯃꯨꯛꯀ ꯗ꯭ꯌꯨꯇꯤ ꯆꯠꯀꯗꯧꯔꯤꯕꯅꯤꯁꯦ꯫ ꯑꯗꯨ ꯌꯥꯝ ꯍꯣꯇꯦꯜꯗ ꯆꯥꯃꯟꯗꯅꯅꯦ ꯇꯟꯖꯜꯂꯛꯂꯦ, ꯑꯗꯨꯒꯤꯅꯦ ꯍꯦꯛꯇ ꯊꯣꯡꯗꯣꯛꯄꯅꯤ꯫ ꯉꯥꯗꯨꯅ ꯍꯜ ꯈꯔ ꯂꯧꯔꯛꯏ꯫ ꯑꯗꯨ ꯈꯛꯇꯅꯤ꯫ ꯑꯗꯣ ꯍꯧꯖꯤꯛ ꯁ꯭ꯇ꯭ꯔꯥꯏꯛ ꯑꯃꯗꯤ ꯂꯥꯛꯇꯅ ꯂꯩ, ꯃꯥꯗꯨ ꯍꯧꯖꯤꯛꯐꯥꯎ ꯊꯣꯛꯂꯛꯇ꯭ꯔꯤ ꯗꯥꯁꯕꯣꯔꯗꯁꯤꯗ꯫ ꯊꯣꯛꯂꯛꯄ ꯃꯇꯨꯡꯗ ꯀꯔꯤ ꯑꯣꯏꯒꯗꯕꯅꯣ ꯀꯔꯤꯝꯇ ꯈꯪꯗ꯭ꯔꯦ ꯇꯧꯔꯤ ꯐꯤꯕꯝꯁꯦ꯫ ꯑꯗꯨꯅꯤ ꯍꯧꯖꯤꯛ ꯃꯥꯗꯨ ꯁꯤꯗ ꯌꯥꯝ ꯁꯥꯊꯤꯅ, ꯌꯥꯝ ꯁꯥꯊꯤꯅ ꯑꯩꯈꯣꯏꯅ ꯂꯩꯔꯤꯕ ꯃꯐꯝꯁꯤꯗ ꯌꯥꯝ ꯁꯥꯊꯤꯅ ꯋꯦꯁꯇꯔꯟꯒꯤ ꯀꯜꯆꯔꯅꯤ ꯍꯧꯖꯤꯛ ꯇꯧꯔꯤꯁꯦ꯫ ꯍꯥꯟꯅꯅ ꯃꯥꯏ ꯃꯤꯠ ꯀꯨꯞꯂꯝꯃꯤ, ꯍꯧꯖꯤꯛ ꯃꯥꯏ ꯃꯤꯠ ꯀꯨꯞꯇ꯭ꯔꯦ ꯑꯌꯥꯝꯕꯗ꯫ ꯂꯣꯏꯅ ꯐ꯭ꯔꯤ ꯑꯣꯏꯅꯔꯦ꯫ ꯑꯗꯨꯒꯤ ꯃꯊꯛꯇ ꯁꯤꯗ ꯍꯧꯖꯤꯛ ꯊꯥ ꯐꯥꯗꯦ ꯃꯥꯏ ꯃꯥꯏ ꯏꯚꯦꯟ, ꯑꯗꯩꯗꯤ ꯄꯥꯔꯇꯤ ꯁꯤꯅꯆꯤꯡꯕ, ꯑꯩ ꯃꯤꯡ ꯅꯁꯤꯔ ꯍꯨꯁꯦꯟ ꯆꯧꯙꯨꯔꯤ ꯀꯧꯏ ꯚꯥꯏ꯫ ꯁꯤꯅꯆꯤꯡꯕ ꯌꯥꯝ ꯁꯥꯊꯤꯅ ꯁꯤꯗ ꯄꯥꯡꯊꯣꯛꯏ꯫ ꯃꯗꯨꯗꯩꯗꯤ ꯑꯗꯨꯒꯤ ꯃꯊꯛꯇ ꯋꯥꯔꯜ ꯀꯞꯅꯤ ꯁꯤꯗ 2034ꯗ ꯀꯩꯅꯣ, ꯑꯗꯨꯅ ꯌꯥꯝ ꯁꯥꯊꯤꯅ ꯊꯕꯛ, ꯃꯤꯑꯣꯏꯁꯨ ꯌꯥꯝ ꯁꯥꯊꯤꯅ ꯂꯧꯒꯗꯧꯔꯤ ꯃꯈꯣꯏ꯫ ꯆꯍꯤꯁꯤ ꯑꯅꯧꯕ ꯆꯪꯕꯒ ꯂꯣꯏꯒꯦꯗ ꯖꯅꯋꯥꯔꯤꯗ ꯈꯔ ꯃꯤꯑꯣꯏꯁꯤ ꯌꯥꯝ ꯁꯥꯊꯤꯅ ꯂꯧꯕꯒꯤ, ꯃꯗꯨꯒꯤ ꯃꯊꯛꯇ ꯁ꯭ꯇꯦꯗꯤꯌꯝꯁꯤ ꯌꯥꯝ ꯁꯥꯒꯗꯧꯔꯤꯕꯅꯤꯅ ꯑꯗꯨꯝ ꯇꯧꯗꯅ ꯚꯤꯖꯥꯁꯨ ꯌꯥꯝ ꯊꯣꯛꯀꯅꯤ꯫ ꯑꯗꯨꯗ ꯂꯥꯏꯕꯛ ꯆꯥꯡ ꯌꯦꯡꯕ ꯃꯈꯩ ꯑꯗꯨꯝ ꯌꯦꯡꯊꯣꯛꯍꯧꯔꯣ꯫ ꯑꯗꯨꯒꯤ ꯆꯥꯡꯗꯨꯗ ꯄꯥꯎꯗꯨ ꯑꯗꯨꯝ ꯐꯥꯎꯅꯧ, ꯍꯧꯖꯤꯛꯀꯤ ꯑꯦꯖꯦꯟ ꯅꯝꯕꯔꯗꯨꯒ ꯑꯗꯨꯝ ꯄꯥꯎ ꯐꯥꯎꯅꯧ꯫ ꯁꯣꯏꯗꯃꯛꯀꯤ ꯍꯥꯒꯨꯝ ꯀꯇꯔꯒꯤ ꯇꯧꯕꯗꯨꯗꯁꯨ ꯑꯗꯨꯝ ꯇꯧꯗꯅ ꯃꯤꯌꯥꯝ ꯃꯌꯥꯝ ꯑꯃ ꯆꯠ ꯂꯥꯛꯇꯅ ꯊꯕꯛ ꯃꯌꯥꯝ ꯑꯃ ꯁꯨꯈꯤ ꯍꯥꯏꯕ꯫ ꯑꯗꯨ ꯄꯩꯁꯥꯁꯨ ꯑꯗꯨꯝ ꯇꯥꯜꯈꯤ ꯃꯣꯏ ꯆꯍꯤ ꯃꯔꯨꯝ ꯊꯕꯛ ꯁꯨꯔꯝꯕꯗꯨꯗ꯫ ꯂꯥꯈ 7-8 ꯑꯗꯨꯝ ꯄꯥꯏꯗꯨꯅ ꯆꯠꯈꯤ꯫ ꯑꯗꯨꯒꯤ ꯃꯊꯛꯇ ꯚꯤꯖꯥ ꯃꯃꯜꯁꯨ ꯑꯗꯨ ꯌꯥꯝ ꯀꯟꯕ ꯅꯠꯇꯦ, ꯑꯗꯨꯒꯤ ꯚꯤꯖꯥ ꯊꯣꯛꯂꯛꯄ ꯀꯥꯟꯗꯨꯗ꯫ ꯑꯗꯨ ꯌꯥꯔꯒꯗꯤ ꯃꯌꯥꯝ ꯑꯗꯨꯗ ꯑꯝꯇꯪ ꯂꯥꯏꯕꯛ ꯆꯥꯡ ꯌꯦꯡꯊꯣꯛꯍꯧ꯫ ꯑꯗꯨ ꯈꯛꯇꯅꯤ ꯄꯥꯎꯁꯦ꯫ ꯑꯗꯨ ꯍꯧꯖꯤꯛ ꯍꯧꯖꯤꯛꯇ ꯇꯧꯔꯤꯁꯤꯗꯤ ꯌꯥꯝ ꯁꯥꯊꯤꯅ ꯅꯨꯡꯉꯥꯏꯇꯦ꯫ ꯑꯗꯨꯗꯩꯗꯤ ꯍꯧꯖꯤꯛꯀꯤ ꯃꯈꯣꯏꯒꯤ ꯁꯥꯎꯠ ꯀꯣꯔꯤꯌꯥꯒꯤ ꯃꯤꯗꯨ ꯌꯥꯝ ꯁꯥꯊꯤꯅ ꯁꯤꯔꯝꯅꯤ꯫ ꯉꯁꯥꯏ ꯐꯥꯎꯗ ꯑꯜ ꯖꯖꯤꯔꯥꯅ ꯃꯤ 124ꯅꯤ, ꯍꯧꯖꯤꯛ ꯐꯥꯎꯗꯤ ꯍꯦꯜꯈꯤꯔꯝꯃꯅꯤ ꯁꯣꯏꯗꯃꯛꯀꯤ꯫ ꯀꯔꯤ ꯍꯥꯏꯗꯤ ꯐꯤꯕꯝꯗꯨ ꯆꯥꯗꯦ ꯃꯈꯣꯏꯒꯤ, ꯐꯖꯅ ꯚꯤꯗꯤꯑꯣ ꯐꯨꯇꯦꯖ ꯀꯔꯛꯇ ꯎꯔꯒ꯫ ꯑꯩ ꯌꯨꯝꯁꯤꯗ ꯍꯌꯦꯡ ꯐꯦꯕꯋꯥꯔꯤꯁꯤꯗ ꯑꯩ ꯍꯥꯏꯕꯕꯨꯗꯤ ꯍꯥꯏꯈ꯭ꯔꯦꯀꯣ ꯀꯝꯄꯅꯤꯗ, ꯑꯗꯨ ꯀꯝꯄꯅꯤꯅ ꯍꯥꯏꯔꯤꯕꯅꯕꯨ ꯑꯩꯅ ꯍꯧꯖꯤꯛ ꯁꯨꯔꯤꯕ ꯍꯧꯖꯤꯛꯀꯤ ꯃꯦꯗꯥꯝ ꯍꯥꯏꯗ ꯑꯝꯇꯪ ꯍꯥꯏꯕꯁꯤꯅꯤ꯫ ꯑꯗꯨ ꯑꯩꯁꯨ ꯍꯥꯏꯖꯒꯦ ꯍꯥꯏꯅ ꯈꯜꯂꯤꯕꯅꯤ꯫ ꯍꯞꯇꯥ ꯑꯃꯈꯛꯇꯪꯒꯤ ꯐꯦꯕꯋꯥꯔꯤꯁꯤꯗ ꯂꯥꯛꯂꯒ ꯍꯌꯦꯡ ꯀꯨꯔꯕꯥꯅꯤꯗꯣ, ꯀꯨꯔꯕꯥꯅꯤꯁꯤ ꯏꯗ ꯑꯝꯐꯥꯎ ꯅꯪꯗ꯭ꯔꯤꯅꯦ꯫ ꯑꯩ 18 ꯌꯔꯁꯅꯦ ꯑꯩꯅ ꯁꯥꯎꯗꯤꯗ ꯂꯩꯔꯤꯁꯦ꯫ ꯁꯤꯗ ꯏꯗ ꯑꯝꯐꯥꯎ ꯌꯨꯝꯗ ꯅꯪꯗ꯭ꯔꯤꯀꯣ꯫ ꯑꯗꯣ ꯍꯟꯗꯛꯇꯤ ꯑꯩꯈꯣꯏꯒꯤ ꯀꯨꯔꯕꯥꯅꯤꯒꯤ ꯏꯗꯁꯤ ꯅꯪꯉꯨꯔꯒ ꯀꯨꯔꯕꯥꯅꯤ ꯇꯧꯔꯒ ꯍꯥꯏꯅ ꯈꯜꯂꯦ ꯌꯨꯝꯗ꯫ ꯑꯗꯣ ꯀꯨꯔꯕꯥꯅꯤꯁꯤ ꯆꯍꯤ ꯈꯨꯗꯤꯡꯒꯤ ꯇꯧꯏ, ꯑꯗꯨꯝ ꯑꯜꯂꯥꯅ ꯉꯝꯍꯜꯂꯤ꯫ ꯑꯗꯣ ꯍꯟꯗꯛꯁꯨ ꯑꯜꯂꯥꯅ ꯉꯝꯍꯜꯒꯅꯤ꯫ ꯑꯗꯣ ꯍꯟꯗꯛꯁꯤ ꯆꯠꯂꯒ ꯏꯁꯥꯅ ꯇꯧꯔꯒ ꯍꯥꯏꯅ ꯈꯟꯖꯔꯦ꯫ ꯁꯥꯎꯗꯤꯒꯤ ꯅꯨꯄꯤ ꯈꯨꯗꯤꯡꯃꯛ ꯄꯔꯗꯥ ꯇꯧꯗ꯭ꯔꯦ ꯍꯧꯖꯤꯛ꯫ ꯍꯧꯖꯤꯛ ꯃꯨꯖꯤꯕꯨꯔ ꯏꯕꯨꯡꯉꯣ ꯍꯧꯖꯤꯛ ꯇꯧꯗ꯭ꯔꯦ ꯀꯔꯤꯝꯇ꯫ ꯍꯧꯖꯤꯛ ꯐꯤꯕꯝ ꯑꯃꯅꯤ ꯁꯤꯗ꯫ ꯍꯧꯖꯤꯛ ꯄꯨꯔꯥ ꯑꯩꯈꯣꯏꯒꯤ ꯂꯣꯏꯅ ꯑꯩꯈꯣꯏ ꯃꯥꯏ ꯃꯤꯠ ꯀꯔꯥ ꯂꯣꯏꯅ ꯍꯥꯟꯅꯒꯤ ꯀꯩꯅꯣꯝ ꯇꯧꯕ ꯑꯗꯨꯝ ꯇꯧꯗ꯭ꯔꯕ꯫ ꯑꯗꯨꯗꯩꯗꯤ ꯍꯥꯟꯅꯅꯕꯨ ꯅꯃꯥꯖ ꯃꯇꯝꯗ ꯑꯩꯈꯣꯏꯒꯤ ꯗꯨꯀꯥꯟ ꯐꯀꯥꯟ ꯑꯃ ꯑꯃ ꯊꯤꯡꯂꯝꯃꯤꯗꯅ, ꯍꯧꯖꯤꯛ ꯊꯤꯡꯗꯔꯦ꯫ ꯅꯃꯥꯖ ꯁꯣꯟꯕ ꯀꯥꯡꯕꯨꯅ ꯁꯣꯜꯂꯦ, ꯁꯣꯟꯗꯕ ꯀꯥꯡꯕꯨꯅ ꯑꯗꯨꯝ ꯗꯨꯀꯥꯟ ꯑꯗꯨꯒꯤ ꯃꯇꯝꯗꯨꯗꯁꯨ ꯑꯗꯨꯝ ꯑꯣꯄꯦꯟ ꯇꯧꯔꯦ꯫ ꯑꯗꯨꯅꯤ ꯍꯧꯖꯤꯛ ꯇꯧꯔꯤꯁꯦ꯫ ꯑꯗꯨ ꯃꯦꯁꯦꯖꯁꯤ ꯀꯅꯥ ꯀꯅꯥꯅꯣ ꯀꯣꯃꯦꯟꯁꯤ ꯑꯗꯨꯝ ꯀꯥꯔꯟ ꯇꯨꯔꯟ ꯀꯣꯃꯦꯟꯁꯤ ꯂꯥꯛ ꯃꯥꯜꯂꯦ, ꯑꯣꯇꯣꯃꯦꯇꯤꯛ ꯗꯤꯂꯤꯠ ꯑꯣꯏꯔꯤ꯫ ꯀꯔꯤ ꯄꯣꯠꯅꯣ ꯑꯩꯁꯨ ꯒ꯭ꯌꯥꯟ ꯑꯃ ꯇꯥꯗ꯭ꯔꯦ꯫ ꯀꯅꯥ ꯀꯅꯥꯅꯣ ꯈꯪꯗꯦ ꯀꯔꯤ ꯀꯔꯤ ꯉꯥꯡꯉꯤꯕꯅꯣ, ꯑꯩꯅ ꯄꯥꯗ꯭ꯔꯤꯉꯩꯗ ꯍꯥꯟꯅ ꯗꯤꯂꯤꯠ ꯑꯣꯏꯈ꯭ꯔꯦ꯫ ꯀꯔꯤ ꯀꯔꯤ ꯃꯦꯁꯦꯖꯅꯣ ꯑꯩ ꯀꯔꯤꯝꯇ ꯒ꯭ꯌꯥꯟ ꯇꯥꯗ꯭ꯔꯦ꯫ ꯇꯧꯅꯨꯗ, ꯀꯥꯔꯟ ꯇꯨꯔꯟ ꯉꯥꯡꯅꯒꯅꯨ, ꯐꯖꯗꯦ꯫ ꯑꯩꯈꯣꯏ ꯃꯁꯦꯟꯇꯅꯤ꯫ ꯑꯗꯨ ꯑꯩꯈꯣꯏꯁꯨ ꯉꯥꯡꯕ ꯉꯝꯃꯤ ꯃꯌꯥꯝ ꯑꯃ, ꯑꯗꯨ ꯑꯩꯈꯣꯏ ꯉꯥꯡꯖꯅꯤꯡꯗꯦ꯫ ꯀꯔꯤ ꯀꯥꯟꯅꯩ ꯕꯦꯀꯥꯔꯗ ꯆꯤꯜ ꯆꯣꯛꯊꯜꯂꯨꯔꯒ? ꯑꯗꯨꯅꯤ ꯍꯧꯖꯤꯛ ꯁꯥꯎꯗꯤ ꯑꯔꯕꯀꯤ ꯁꯤꯅꯤ꯫ ꯃꯗꯨ ꯍꯧꯖꯤꯛꯀꯤ ꯍꯧꯖꯤꯛꯇ ꯁꯤꯁꯐꯥꯌꯔꯒꯤꯁꯨ ꯌꯥꯝ ꯁꯥꯊꯤꯅ ꯉꯥꯡꯅꯔꯤꯀꯣ꯫ ꯑꯗꯨꯝ ꯉꯥꯡꯅꯗꯅ ꯂꯩꯔꯤ, ꯉꯥꯡꯅꯅꯤ꯫ MD Anas, ꯋꯦꯁꯇꯔꯟ ꯑꯣꯜꯂꯦ ꯁꯤꯗ, ꯋꯦꯁꯇꯔꯟꯅꯤ ꯍꯥꯏꯕ ꯍꯥꯏꯗꯕ ꯂꯣꯏꯅ ꯋꯦꯁꯇꯔꯟꯅꯤ꯫ ꯍꯧꯖꯤꯛ ꯂꯣꯏꯅ ꯁꯤꯗ ꯑꯗꯨꯒꯤ ꯁꯤꯁꯇꯦꯝꯗꯅꯤ ꯂꯣꯏꯅ꯫ ꯍꯧꯖꯤꯛ ꯑꯩꯅ ꯁꯦꯡꯅ ꯍꯥꯏꯕꯗ ꯃꯤ ꯈꯔ ꯑꯗꯨꯝ ꯄꯨꯗꯨꯅ ꯆꯠꯂꯦ ꯍꯥꯏꯕꯅꯦ ꯚꯦꯔꯟ ꯂꯣꯝꯗꯅꯦ꯫ ꯑꯗꯨ ꯄꯨꯗꯨꯅ ꯆꯠꯂꯤꯗꯨ ꯑꯆꯧ ꯑꯆꯧꯕ ꯑꯩꯈꯣꯏꯒꯤ ꯀꯩꯅꯣꯝꯒꯤ ꯉꯥꯡ ꯈꯛꯇꯅꯤ꯫ ꯌꯥꯝ ꯁꯥꯊꯤꯅ ꯂꯤꯡꯕ ꯑꯩꯈꯣꯏꯒꯤ ꯀꯩꯅꯣꯝꯒꯤ ꯃꯤ ꯉꯥꯛꯇꯅꯕ ꯍꯥꯏꯔꯒꯦ, ꯑꯗꯨꯝ ꯃꯃꯤꯡꯗꯣ ꯅꯈꯣꯏ ꯃꯌꯥꯝ ꯈꯪꯂꯣ꯫ ꯌꯥꯝ ꯁꯥꯊꯤꯅ ꯑꯗꯨ ꯃꯁꯥ ꯃꯁꯥꯒꯤ ꯀꯝꯄꯅꯤ ꯂꯩꯕ ꯃꯤꯑꯣꯏ, ꯑꯗꯨꯒꯤ ꯃꯆꯥ ꯃꯁꯨ ꯉꯥꯛꯇꯅꯤ꯫ ꯑꯗꯨ ꯐꯖꯅ ꯐꯣꯡꯅ ꯊꯛꯏꯕꯅꯤ, ꯁꯦꯡꯅ ꯍꯥꯏꯕꯗ ꯐꯣꯡꯅ ꯊꯛꯏꯕꯅꯤ, ꯃꯥꯗ꯭ꯔꯦꯗꯨ ꯐꯣꯡꯅ ꯆꯣꯡꯉꯤꯕꯅꯤ ꯏꯃꯥꯡꯗ꯫ ꯐꯣꯡꯅ ꯆꯣꯡꯉꯤꯕꯅꯤ꯫ ꯑꯗꯨ ꯂꯧꯔꯥꯡ ꯊꯣꯛꯈꯤꯕꯁꯤꯅ ꯅꯣꯡꯉꯥꯜꯂꯒ ꯍꯜꯂꯛꯏꯕꯅꯤ꯫ ꯑꯗꯨ ꯄꯩꯁꯥꯕꯨꯗꯤ ꯄꯤꯔꯝꯃꯤ ꯃꯈꯣꯏ꯫ ꯆꯠꯄ ꯈꯨꯗꯤꯡꯒꯤ ꯂꯨꯄꯥ 500 500 ꯄꯤꯔꯝꯃꯤ꯫ ꯑꯍꯨꯝꯂꯛꯅꯦ ꯑꯩꯅ ꯆꯠꯄꯁꯦ, ꯑꯍꯨꯝꯂꯛ ꯆꯠꯄꯁꯤꯗ 1500 ꯐꯪꯍꯧꯋꯤ꯫ ꯃꯈꯣꯏꯅ ꯄꯤ ꯑꯩꯕꯨ꯫ ꯀꯔꯤꯒꯤ ꯍꯥꯏꯗꯤ ꯅꯣꯡꯉꯥꯜ ꯐꯥꯎ ꯁꯪꯉꯤꯕꯅꯤ꯫ ꯑꯗꯨꯅ ꯁꯪꯕ ꯍꯥꯏꯗꯤ ꯑꯩ ꯑꯗꯨꯝ ꯒꯥꯔꯤ ꯃꯅꯨꯡꯗ ꯐꯝꯗꯨꯅ ꯂꯩꯔꯤꯕꯅꯤ꯫ ꯑꯗꯨ ꯃꯐꯝ ꯑꯍꯨꯝ ꯃꯔꯤ ꯆꯠꯂꯤ꯫ ꯃꯐꯝ ꯑꯍꯨꯝ ꯃꯔꯤꯗꯨꯗ ꯇꯧꯔꯤꯕ ꯐꯤꯕꯝꯗꯨ ꯎꯔꯒ, ꯀꯔꯤ ꯍꯥꯏꯔꯨꯅꯤ, ꯃꯈꯣꯏꯒꯤ ꯍꯧꯖꯤꯛꯀꯤ ꯃꯈꯣꯏꯅ ꯆꯪꯉꯤ ꯃꯐꯝꯗꯨꯒꯤ ꯃꯄꯥꯟꯗꯨꯗ ꯐꯤ ꯃꯆꯥ ꯃꯆꯥ ꯁꯦꯠꯂꯒ ꯃꯌꯥꯝ ꯑꯃ ꯂꯩ꯫ ꯑꯗꯨ ꯑꯃꯝ ꯑꯗꯨꯝ ꯃꯈꯨꯠ ꯄꯥꯏꯔꯒ ꯑꯗꯨꯝ ꯃꯅꯨꯡꯗꯨꯗ ꯆꯪꯈ꯭ꯔꯕꯅꯤ꯫ ꯑꯗꯨꯒ ꯃꯅꯨꯡꯗꯨꯗ ꯊꯛ ꯆꯥꯔꯒ ꯆꯣꯡꯉꯦ ꯐꯜꯂꯒ, ꯑꯗꯨꯒ ꯅꯣꯡꯉꯥꯜꯂꯒ ꯊꯣꯛꯂꯛꯏꯕꯅꯤ꯫ ꯐꯖꯅ ꯅꯣꯡꯉꯥꯜꯂꯝꯗꯥꯏꯗ ꯄꯨꯡ 3 ꯐꯥꯎꯕꯅꯤ ꯃꯈꯣꯏꯒꯤ ꯀꯩꯅꯣꯝꯗꯣ ꯍꯥꯡꯉꯤꯁꯦ꯫ ꯄꯨꯡ 3ꯗ ꯕꯟꯅꯤ꯫ ꯄꯨꯡ 3ꯗꯩ ꯑꯗꯨꯝ ꯘꯟꯇꯥ ꯑꯃꯒꯤ ꯃꯇꯨꯡꯗ ꯑꯗꯨꯝ ꯑꯖꯥꯟ ꯂꯥꯎꯔꯦ꯫ ꯑꯗꯨꯒꯨꯝꯗꯨ ꯇꯧꯔꯤꯕꯅꯤ ꯁꯤꯗ ꯄꯨꯔꯥ ꯍꯧꯖꯤꯛ ꯍꯥꯟꯅꯒꯤꯗꯨ ꯅꯠꯇ꯭ꯔꯦꯗ꯫ ꯍꯥꯟꯅ ꯑꯩꯈꯣꯏꯅ ꯅꯧꯅ ꯂꯥꯛꯄꯗꯨꯗ ꯏꯁꯥ ꯈꯨꯠ ꯐꯥꯎꯕ ꯑꯃꯨꯛ ꯅꯃꯥꯖ ꯃꯇꯝꯗ ꯈꯖꯤꯛꯇꯪ ꯑꯩꯈꯣꯏꯅ ꯀꯩꯅꯣꯝ ꯇꯧꯈꯤꯗꯅ ꯐꯥꯗꯅ ꯑꯗꯨꯗ ꯅꯃꯥꯖ ꯁꯣꯜꯍꯜꯂꯒ ꯅꯣꯡꯃ ꯂꯩꯔꯒ ꯑꯩꯕꯨꯁꯨ ꯊꯥꯗꯣꯔꯛꯈꯤ ꯍꯥꯏꯕ꯫ ꯃꯇꯝꯗꯨꯗ ꯅꯧꯔꯤꯉꯩꯗꯨꯗ ꯈꯪꯍꯧꯗꯕꯗ ꯐꯥꯗꯅ ꯄꯨꯔꯒ, ꯃꯨꯇꯨꯋꯥꯗꯨꯅ ꯐꯥꯗꯅ ꯄꯨꯔꯒ ꯅꯃꯥꯖ ꯁꯣꯜꯍꯜꯂꯒ, ꯑꯗꯨꯒ ꯀꯩꯅꯣꯝ ꯐꯥꯎꯕ ꯅꯃꯥꯖ ꯋꯥꯛ ꯑꯅꯤ ꯁꯣꯜꯍꯜꯂꯒ ꯑꯗꯨꯒ ꯊꯥꯗꯣꯔꯛꯑꯦꯕ꯫ ꯃꯈꯣꯏꯒꯤ ꯔꯤꯆꯥꯔꯖ ꯇꯧꯕꯒꯤ ꯃꯑꯣꯡꯁꯦ ꯀꯃꯥꯏꯅ ꯇꯧꯏ? ꯔꯤꯆꯥꯔꯖ ꯍꯥꯏꯕꯗꯤ ꯑꯩꯈꯣꯏꯒꯤ ꯃꯣꯕꯥꯏꯜ ꯁꯤꯝ ꯔꯤꯆꯥꯔꯖꯗ ꯀꯔꯤꯅꯣ, ꯏꯇꯥꯎ? MD Anas. ꯔꯤꯆꯥꯔꯖꯇꯤ ꯅꯪꯅ ꯔꯤꯆꯥꯔꯖ ꯀꯥꯔꯗ ꯂꯧꯕꯗꯨꯗ ꯂꯣꯏꯅ ꯑꯗꯨꯗ ꯏꯗꯨꯅ ꯌꯥꯎꯔꯝꯅꯤ, ꯗꯤꯇꯦꯜꯁ꯫ ꯀꯔꯤ ꯁ꯭ꯇꯥꯔ ꯀꯔꯤ ꯍꯥꯞꯂꯒ ꯀꯔꯤꯅꯣ ꯔꯤꯆꯥꯔꯖ ꯇꯧ ꯍꯥꯏꯕꯗꯨ ꯂꯣꯏꯅ ꯌꯥꯎꯔꯝꯅꯤ꯫ ꯅꯪꯅ ꯔꯤꯆꯥꯔꯖ ꯀꯥꯔꯗꯇꯣ ꯑꯗꯨꯗꯩꯗꯤ ꯑꯣꯟꯂꯥꯏꯟꯗꯁꯨ ꯇꯧꯕ ꯌꯥꯕꯅꯤ, ꯑꯅꯁ ꯚꯥꯏ꯫ ꯑꯣꯟꯂꯥꯏꯟꯗꯁꯨ ꯇꯧꯕ ꯌꯥꯕꯅꯤ, ꯂꯣꯏꯅ ꯇꯧꯕ ꯌꯥꯕꯅꯤ꯫ ꯑꯗꯨ ꯍꯥꯟꯅꯗꯤ ꯁꯤꯗꯒꯤꯁꯨ ꯑꯩꯈꯣꯏ ꯏꯟꯗꯤꯌꯥꯗ ꯔꯤꯆꯥꯔꯖ ꯇꯧꯅꯔꯝ ꯌꯥꯕꯅꯤ, ꯑꯗꯨꯒꯤ ꯁꯤꯁꯇꯦꯝꯗꯣ ꯊꯤꯡꯈ꯭ꯔꯦ꯫ ꯑꯗꯨꯅ ꯌꯥꯝꯅ ꯍꯧꯖꯤꯛ ꯑꯣꯁꯨꯕꯤꯗꯥꯅꯤ꯫ ꯑꯩꯒꯤꯁꯨ ꯑꯗꯨꯝ ꯌꯨꯝꯗꯒꯤ ꯔꯤꯆꯥꯔꯖ ꯇꯧꯕꯤꯔꯣ, ꯑꯗꯨ ꯌꯥꯗ꯭ꯔꯦ꯫ ꯍꯥꯟꯅ ꯌꯥꯔꯝꯃꯤ, ꯍꯧꯖꯤꯛ ꯌꯥꯗ꯭ꯔꯦ꯫ ꯑꯣꯟꯊꯣꯛꯅ ꯋꯥꯔꯦ ꯑꯗꯨꯅ꯫ ꯑꯗꯨꯅꯤ ꯏꯆꯤꯟ ꯏꯅꯥꯎꯁꯤꯡ, ꯌꯥꯔꯒꯗꯤ ꯆꯦꯅꯦꯜꯁꯤ ꯂꯥꯏꯛ ꯇꯧꯔꯝꯃꯣ, ꯑꯗꯨꯒ ꯁꯤꯌꯔꯗꯣ ꯈꯔ ꯌꯥꯝ ꯇꯧꯖꯕꯤꯌꯨ꯫ ꯀꯔꯤꯒꯤ ꯍꯥꯏꯕꯗꯤ ꯆꯦꯅꯦꯜꯁꯤ ꯈꯖꯤꯛꯇꯪ ꯋꯥꯡꯈꯠꯍꯟꯁꯤ꯫ ꯀꯔꯤ ꯍꯥꯏꯕꯗꯤ ꯁ꯭ꯇ꯭ꯔꯥꯏꯛꯁꯤ ꯂꯥꯛꯑꯕꯅꯤꯅ ꯆꯦꯅꯦꯜꯁꯦ ꯍꯧꯖꯤꯛ ꯈꯖꯤꯛꯇꯪ ꯚ꯭ꯌꯨꯁꯦ ꯂꯥꯛꯄ ꯃꯊꯧ ꯇꯥꯏꯕ, ꯅꯠꯇ꯭ꯔꯗꯤ ꯁꯤ ꯄꯥꯔꯃꯅꯦꯟ ꯊꯥ 3ꯒꯤ ꯁ꯭ꯇ꯭ꯔꯥꯏꯛ ꯑꯣꯏꯈꯤꯗꯧꯔꯤꯕꯅꯤ꯫ ꯑꯗꯨ ꯑꯣꯏꯗꯅꯕ ꯃꯌꯥꯝ ꯑꯃꯇꯪ ꯍꯣꯠꯅꯕꯤꯌꯨ, ꯑꯗꯨ ꯈꯛꯇꯅꯤ꯫ ꯑꯗꯨ ꯅꯍꯩꯒꯤꯗꯤ ꯁꯤꯗ ꯂꯣꯏꯖꯔꯦ꯫ ꯑꯗꯨ ꯑꯩꯁꯨ ꯆꯥꯛꯁꯨ ꯂꯥꯝꯂꯦ, ꯆꯥꯛꯁꯦ ꯆꯥꯖꯤꯜꯂꯒꯦ꯫ ꯑꯗꯨꯒ ꯃꯊꯪ ꯊꯪꯕ ꯄꯥꯎꯗꯨꯅ ꯍꯌꯦꯡ ꯑꯌꯨꯛ ꯑꯃꯨꯛ ꯄꯤꯖꯔꯛꯑꯒꯦ꯫ ꯃꯌꯥꯝ ꯐꯖꯅ ꯅꯨꯡꯉꯥꯏꯅ ꯂꯩꯔꯣ꯫ ꯁꯂꯥꯝ ꯑꯂꯩꯀꯨꯝ꯫